ꯑꯍꯤꯡ ꯑꯗꯨ ꯃꯈꯣꯏ ꯄꯨꯟꯅ ꯀꯥ ꯑꯁꯤꯗ ꯁꯅꯨꯕꯨ ꯁꯪꯗꯨꯅ ꯌꯥꯔꯤꯛꯂꯤ꯫ ꯅꯣꯡꯉꯥꯟꯕꯒꯤ ꯑꯌꯨꯛ ꯑꯉꯟꯕꯗ ꯄꯤꯕꯥ ꯉꯝꯕꯗꯨ ꯂꯣꯌꯥ ꯍꯣꯏꯗ ꯂꯥꯛꯑꯝꯃꯤ꯫ ꯂꯣꯌꯥꯅ, "ꯌꯥꯝꯅ ꯊꯥꯖꯗꯦꯗ ꯏꯇꯥꯎ, ꯆꯪꯉꯛꯎ꯫ ꯑꯗꯨ ꯏꯇꯥꯎ, ꯏꯇꯥꯎꯁꯤ ꯊꯕꯛ ꯁꯨꯕꯒ ꯆꯠꯂꯤ ꯍꯥꯏ, ꯀꯔꯤ ꯊꯕꯛꯅꯣ ꯏꯇꯥꯎ?" ꯄꯤꯕꯥ ꯉꯝꯕꯅ, "ꯁꯨꯝ ꯏꯃꯨꯡꯒꯤ ꯃꯇꯦꯡ ꯑꯣꯏꯅꯕ ꯍꯥꯏꯗꯅ ꯃꯤꯒꯤ ꯌꯨꯝ ꯁꯥꯕ ꯌꯥꯎꯕꯅꯤ ꯏꯇꯥꯎ꯫" ꯂꯣꯌꯥꯅ, "ꯐꯩ ꯀꯩꯅꯣ ꯏꯇꯥꯎ, ꯑꯔꯦꯝꯕꯗ ꯂꯩꯊꯣꯛꯇꯣꯏ ꯁꯔꯨꯛ ꯊꯕꯛ ꯑꯃ ꯌꯥꯎꯁꯤꯜꯂꯤꯕꯗꯣ ꯌꯥꯝꯅ ꯐꯔꯕꯅꯤ꯫ ꯐꯝꯃꯨ, ꯏꯃꯥꯗ ꯆꯥ ꯂꯣꯜꯍꯜꯂꯛꯀꯦ꯫" ꯄꯤꯕꯥ ꯉꯝꯕꯅ, "ꯍꯣꯏ ꯏꯇꯥꯎ, ꯑꯩꯁꯦ ꯅꯉꯣꯟꯗ ꯋꯥ ꯑꯃ ꯇꯥꯟꯅꯒꯦ ꯍꯥꯏꯗꯅ ꯂꯥꯛꯂꯤꯕꯅꯤ ꯏꯇꯥꯎ꯫" ꯂꯣꯌꯥꯅ ꯃꯃꯥꯗ ꯆꯥ ꯂꯣꯜꯂꯛꯎ ꯍꯥꯏꯔꯒ ꯃꯈꯥ ꯇꯥꯅ ꯄꯤꯕꯥꯗ ꯋꯥꯔꯤ ꯁꯥꯟꯅꯕ ꯍꯧꯔꯛꯏ꯫ ꯑꯁꯣꯝꯅ ꯉꯁꯥꯏ ꯃꯈꯩ ꯇꯨꯝꯗꯨꯅ ꯂꯩꯔꯝꯕ ꯁꯅꯨ ꯑꯗꯨ ꯃꯃꯤꯠ ꯑꯗꯨ ꯈꯪꯄꯥꯡ ꯄꯥꯡꯊꯣꯔꯛꯏ꯫ ꯑꯗꯨꯒ ꯂꯣꯡꯅ ꯐꯨꯛ ꯍꯧꯒꯠꯂꯒ ꯊꯣꯔꯛꯏ꯫ ꯄꯤꯕꯥ ꯉꯝꯕꯒꯤ ꯈꯨꯗꯥꯡ ꯑꯗꯨ ꯇꯥ ꯄꯥꯏꯗꯨꯅ ꯆꯤꯡꯉꯒ, "ꯑꯌꯣꯏ ꯃꯤꯌꯥꯏ, ꯆꯠꯂꯁꯤ ꯂꯥꯛꯑꯣ꯫ ꯃꯐꯝ ꯑꯁꯤꯗ ꯀꯨꯏꯅ ꯂꯩꯊꯕ ꯑꯐꯕ ꯑꯣꯏꯔꯔꯣꯏ꯫ ꯏꯕꯥꯅꯤ ꯀꯥꯏꯗꯅꯣꯃ ꯆꯠꯈ꯭ꯔꯁꯤ꯫" ꯄꯤꯕꯥ ꯉꯝꯕꯗꯤ ꯇꯧꯔꯤꯕ ꯃꯇꯧ ꯑꯗꯨꯗ ꯏꯪꯉ ꯉꯛꯂꯤ꯫ ꯑꯗꯨꯒꯤꯁꯨ ꯃꯊꯛꯇ ꯍꯥꯟꯅꯗꯒꯤ ꯃꯈꯣꯏ ꯑꯅꯤ ꯑꯁꯤ ꯅꯨꯡꯁꯤ ꯃꯔꯤ ꯂꯩꯅꯕ ꯑꯣꯏꯕꯅ ꯂꯣꯌꯥꯒꯤ ꯃꯥꯡꯗꯁꯨ ꯏꯀꯥꯏꯕ ꯍꯥꯏꯕꯗꯨ ꯑꯣꯏꯔꯤ꯫ ꯂꯣꯌꯥꯁꯨ ꯏꯉꯛ ꯉꯛꯅ ꯃꯆꯜꯅꯨꯄꯤ ꯑꯗꯨ ꯈꯥꯝꯖꯤꯜꯂꯤ꯫ "ꯁꯟ, ꯀꯩꯅꯣ ꯅꯪꯅ ꯇꯧꯔꯤꯕꯗꯣ? ꯀꯥꯏ ꯆꯠꯀꯦ ꯍꯥꯏꯕꯅꯣ? ꯄꯤꯕꯥꯁꯤ ꯂꯥꯛꯄꯗ ꯉꯥꯏꯔꯤ꯫ ꯅꯪꯅ ꯀꯣꯏꯕ ꯆꯠꯅꯤꯡꯂꯕꯁꯨ ꯍꯣꯔꯦꯟ ꯆꯥꯛ ꯇꯣꯛꯂꯒ ꯇꯥꯃꯣꯒ ꯅꯪꯒ ꯄꯤꯕꯥꯒ ꯄꯨꯟꯅ ꯆꯠꯂꯁꯤ꯫ ꯁꯦ, ꯆꯪ ꯅꯪꯒꯤ ꯀꯥꯗ꯫" ꯑꯁꯤ ꯍꯥꯏꯗꯨꯅ ꯃꯆꯜ ꯅꯨꯄꯤ ꯑꯗꯨ ꯃꯈꯨꯠ ꯄꯥꯏꯗꯨꯅ ꯆꯤꯡꯏ꯫ ꯇꯟꯖꯥꯁꯤꯗ ꯁꯅꯥꯁꯨ ꯆꯥ ꯄꯨꯊꯣꯔꯛꯄꯒ ꯃꯄꯥ ꯆꯥꯅꯔꯤ꯫ "ꯍꯩꯃꯥ, ꯏꯕꯦꯝꯃ, ꯏꯆꯥ ꯍꯧꯒꯠꯂꯝꯂꯦꯗꯅ꯫" ꯂꯣꯌꯥꯅ, "ꯏꯃꯥ, ꯁꯟꯁꯤ ꯑꯃꯨꯛꯇ ꯄꯨꯁꯟꯕꯤꯈꯣ꯫ ꯄꯤꯕꯥꯒ ꯑꯩꯈꯣꯏ ꯑꯅꯤ ꯊꯕꯛ ꯑꯃꯇ ꯆꯠꯊꯣꯛꯎꯒꯦ꯫" ꯁꯅꯥꯅ ꯁꯅꯨ ꯑꯗꯨ ꯅꯝꯗꯨꯅ ꯀꯥꯗ ꯄꯨꯁꯟꯈ꯭ꯔꯤ꯫ ꯂꯣꯌꯥꯒ ꯄꯤꯕꯥ ꯉꯝꯕꯁꯨ ꯆꯥ ꯊꯛꯄ ꯂꯣꯏꯕꯒ ꯊꯣꯔꯛꯇꯨꯅ ꯂꯝꯕꯤꯗ ꯆꯠꯅ ꯆꯠꯅ ꯋꯥꯔꯤ ꯁꯥꯟꯅꯕ ꯍꯧꯔꯛꯏ꯫ ꯂꯣꯌꯥꯅ, "ꯈꯪꯗ꯭ꯔꯦ ꯏꯇꯥꯎ, ꯑꯩꯈꯣꯏ ꯁꯟꯁꯤ ꯍꯟꯗꯛꯇꯤ ꯀꯩꯅꯣꯝꯃ ꯇꯧꯔꯦ ꯏꯇꯥꯎ꯫ ꯑꯍꯤꯡꯒ ꯑꯃꯠꯇ ꯇꯨꯝꯅꯗ꯭ꯔꯤ ꯑꯩꯈꯣꯏ ꯃꯥ ꯁꯦꯟꯅꯕꯗ꯫" ꯄꯤꯕꯥ ꯉꯝꯕꯅ ꯍꯥꯏꯔꯛꯏ, "ꯑꯩꯒꯤ ꯃꯪꯗꯁꯨ ꯁꯟꯁꯤ ꯇꯣꯏꯅ ꯎꯏꯅꯦ ꯏꯇꯥꯎ꯫ ꯑꯗꯨꯗ ꯅꯠꯇꯕ ꯑꯀꯤꯕ ꯀꯌꯥ ꯑꯃꯁꯨꯅꯤ ꯎꯔꯤꯕ꯫ ꯑꯗꯨꯅꯅꯤ ꯏꯇꯥꯎ, ꯑꯩꯅ ꯅꯪ ꯍꯧꯔꯒ ꯃꯥꯏꯕꯒꯤꯗ ꯆꯠꯂꯨꯁꯤ ꯍꯥꯏꯗꯅ ꯂꯥꯛꯂꯤꯕꯁꯤ꯫" ꯂꯣꯌꯥꯅ ꯑꯃꯨꯛ ꯍꯥꯏꯔꯛꯏ, "ꯏꯇꯥꯎꯅ ꯂꯥꯛꯄꯒ ꯑꯩꯅ ꯆꯠꯀꯦ ꯇꯧꯕꯒ ꯃꯄꯥ ꯆꯥꯅꯔꯤ꯫ ꯉꯁꯤꯗꯤ ꯀꯨꯞꯅ ꯋꯥꯔꯤ ꯁꯥꯟꯅꯔꯛꯄꯁꯨ ꯌꯥꯔꯒꯅꯤ ꯏꯇꯥꯎ꯫" ꯑꯅꯤ ꯑꯗꯨ ꯋꯥꯔꯤ ꯁꯥꯟꯅ ꯁꯥꯟꯅ ꯂꯥꯛꯄꯅ ꯃꯥꯏꯕ ꯇꯣꯃꯥꯜꯒꯤ ꯃꯌꯨꯝ ꯌꯧꯔꯤ꯫ ꯇꯣꯃꯥꯜꯗꯤ ꯏꯁꯣꯟ ꯁꯣꯟ ꯆꯩꯁꯨ ꯑꯃꯒ ꯁꯨꯃꯥꯡ ꯃꯆꯤ ꯑꯃꯗ ꯏꯔꯨꯖꯗꯣꯏ ꯇꯧꯔꯝꯃꯤ꯫ ꯂꯣꯌꯥꯅ, "ꯃꯥꯃ, ꯑꯩꯈꯣꯏ ꯂꯥꯛꯆꯔꯤ꯫" ꯇꯣꯃꯥꯜꯅ, "ꯅꯈꯣꯏ ꯂꯥꯛꯂꯤꯕ꯭ꯔꯥ? ꯆꯪꯉꯨ, ꯐꯝꯂꯝꯃꯨ꯫ ꯃꯥꯃ ꯑꯃꯨꯛꯇ ꯆꯥꯏꯊꯔꯛꯈꯤꯒꯦ꯫" ꯂꯣꯌꯥꯅ, "ꯐꯅꯤ ꯃꯥꯃ꯫" ꯃꯤ ꯆꯪꯕ ꯌꯨꯝ ꯑꯣꯏꯕꯅ ꯃꯥꯡꯒꯣꯜꯗ ꯐꯟꯁꯥꯡ ꯑꯃꯗꯤ ꯑꯗꯨꯃꯛ ꯊꯥꯗꯨꯅ ꯂꯩꯔꯕꯅꯤ꯫ ꯂꯣꯌꯥꯒ ꯄꯤꯕꯥꯉꯝꯕꯒ ꯀꯥꯈꯠꯇꯨꯅ ꯐꯝꯃꯤ꯫ ꯇꯣꯃꯥꯜꯅ ꯏꯔꯨꯖꯕ ꯉꯥꯏꯅ ꯉꯥꯏꯅ ꯋꯥꯈꯜꯗꯁꯨ, "ꯐꯔꯦ, ꯆꯠꯊꯣꯛꯇꯅ ꯂꯩꯔꯝꯕꯁꯤ ꯇꯥꯟ ꯌꯥꯝꯅ ꯆꯥꯔꯤ, ꯍꯔꯥꯎꯖꯩ꯫" ꯇꯣꯃꯥꯜ ꯆꯥꯏꯊꯕ ꯂꯣꯏꯕꯒ ꯏꯃꯨꯡꯗ ꯐꯤ ꯍꯣꯡꯂꯨꯔꯒ ꯊꯣꯔꯛꯏ꯫ ꯇꯣꯃꯥꯜꯅ ꯊꯣꯔꯛꯄ ꯎꯕꯗ ꯂꯣꯌꯥꯅ ꯋꯥ ꯍꯪꯒꯦ ꯍꯥꯏꯗꯅ ꯍꯦꯛ ꯇꯧꯔꯛꯄꯒ ꯇꯣꯃꯥꯜꯅ ꯍꯥꯏꯔꯛꯏ, "ꯏꯕꯨꯡꯉꯣ ꯑꯅꯤ, ꯃꯄꯥꯟꯗ ꯋꯥꯔꯤ ꯁꯥꯕꯁꯤ ꯅꯨꯡꯉꯥꯏꯇ꯭ꯔꯤ, ꯏꯃꯨꯡꯗ ꯆꯪꯂꯛꯎ꯫" ꯑꯁꯤ ꯍꯥꯏꯗꯅ ꯏꯃꯨꯡꯗ ꯆꯪꯈ꯭ꯔꯤ꯫ ꯇꯣꯃꯥꯜꯒꯤ ꯇꯣꯉꯥꯟꯅ ꯂꯥꯏ ꯇꯤꯟꯒꯤ ꯑꯔꯣꯟꯕ ꯊꯧ ꯇꯧꯐꯝ ꯑꯃꯗꯤ ꯂꯥꯏꯔꯤꯛ ꯊꯝꯐꯝ ꯀꯥ ꯑꯃ ꯂꯩꯔꯤ꯫ ꯀꯥꯗꯨꯗ ꯃꯈꯣꯏ ꯑꯍꯨꯝ ꯑꯗꯨ ꯄꯨꯟꯅ ꯆꯪꯉꯛꯏ꯫ ꯀꯥꯗꯨ ꯍꯦꯛ ꯆꯪꯕꯒ ꯇꯨ ꯆꯤꯡꯕ ꯐꯥꯎꯏ꯫ ꯌꯦꯡꯕꯗꯁꯨ ꯃꯝꯂꯤ ꯃꯝꯂꯤ ꯇꯧꯔꯤ꯫ ꯅꯨꯃꯤꯠꯀꯤ ꯃꯉꯥꯜ ꯆꯪꯗꯕꯅ ꯀꯥꯗꯨꯗ ꯂꯩꯕꯗ ꯑꯌꯨꯛꯅꯤ ꯅꯨꯡꯊꯤꯜꯅꯤ ꯍꯥꯏꯕꯗꯨ ꯍꯥꯏꯕ ꯀꯅꯥ ꯑꯃꯠꯇ ꯉꯝꯃꯣꯏ꯫ ꯀꯥꯗꯨꯒꯤ ꯀꯥꯆꯤꯟ ꯃꯔꯤꯗ ꯇꯣꯉꯥꯟ ꯇꯣꯉꯥꯟꯕ ꯃꯆꯨꯒꯤ ꯐꯤꯅ ꯌꯣꯝꯕ, ꯀꯔꯤꯅꯣ ꯈꯪꯗꯕ ꯄꯤꯛꯇꯛ ꯇꯧꯕ ꯃꯌꯣꯝ ꯑꯃꯃꯝꯁꯨ ꯌꯥꯜꯂꯒ ꯂꯩꯔꯤ꯫ ꯃꯜꯂꯕ ꯎꯄꯨ ꯑꯃꯁꯨ ꯊꯝꯂꯤ꯫ ꯑꯇꯣꯞꯄ ꯂꯥꯏ ꯇꯤꯟꯒꯤ ꯃꯔꯤ ꯂꯩꯅꯕ ꯄꯣꯠꯂꯝ ꯀꯌꯥ ꯑꯃꯁꯨ ꯊꯝꯕ ꯎꯔꯤ꯫ ꯑꯗꯨꯕꯨ ꯂꯣꯌꯥꯒ ꯄꯤꯕꯥꯉꯝꯕꯒꯗꯤ ꯍꯦꯛ ꯎꯕꯗ ꯀꯔꯤ ꯀꯔꯤꯅꯣ ꯍꯥꯏꯕꯗꯨ ꯑꯃꯠꯇ ꯈꯪꯕ ꯅꯠꯇꯦ꯫ ꯀꯥꯗꯨꯒꯤ ꯃꯌꯥꯏꯗ ꯊꯥꯎꯃꯩ ꯄꯨꯗꯣꯜ ꯑꯃꯈꯛꯁꯨ ꯊꯥꯟꯗꯨꯅ ꯂꯩꯔꯤ꯫ ꯑꯗꯨꯒ ꯅꯥꯀꯜ ꯅꯥꯀꯜꯗ ꯐꯛ ꯑꯃꯃꯝꯁꯨ ꯊꯥꯔꯤ꯫ ꯐꯛ ꯑꯃꯗꯅ ꯇꯣꯃꯥꯜꯅ ꯐꯝꯃꯤ, ꯑꯗꯨꯒ ꯍꯦꯛ ꯃꯥꯡꯗ ꯂꯣꯌꯥꯒ ꯄꯤꯕꯥꯉꯝꯕꯒꯗꯨ ꯐꯝꯃꯤ꯫ ꯇꯣꯃꯥꯜꯅ ꯇꯞꯅ ꯍꯥꯏꯔꯛꯏ, "ꯏꯕꯨꯡꯉꯣ, ꯂꯣꯌꯥꯒꯤ ꯃꯆꯜ ꯅꯨꯄꯤ ꯑꯗꯨ ꯑꯗꯨꯒꯤ ꯇꯥꯟꯅꯕ ꯂꯥꯛꯄ ꯅꯠꯇ꯭ꯔꯥ? ꯑꯗꯨꯒ ꯏꯕꯨꯡꯉꯣ ꯄꯤꯕ, ꯏꯕꯨꯡꯉꯣ ꯄꯤꯕꯥꯒꯤꯅ ꯃꯪ ꯍꯥ ꯅꯨꯡꯉꯥꯏꯇꯕ, ꯑꯀꯤ ꯇꯨꯖꯨꯡꯕ ꯐꯥꯎꯕꯒꯤ ꯇꯥꯟꯅꯕ ꯂꯥꯛꯄ꯫" ꯃꯈꯣꯏꯅ ꯂꯥꯛꯄꯒꯤ ꯃꯔꯝꯗꯨ ꯑꯃꯠꯇ ꯍꯥꯏꯗ꯭ꯔꯤꯉꯩ ꯇꯣꯃꯥꯜꯅ ꯍꯥꯟꯅ ꯑꯁꯨꯝꯅ ꯍꯥꯏꯔꯛꯄꯁꯤꯗ ꯑꯅꯤ ꯑꯗꯨ ꯉꯛꯅ ꯌꯦꯡꯅꯩ꯫ ꯑꯗꯨꯒ ꯄꯤꯕꯥꯉꯝꯕꯅ ꯑꯃꯨꯛ ꯑꯁꯨꯝꯅ ꯍꯥꯏꯔꯛꯏ, "ꯍꯣꯏ ꯃꯥꯃ, ꯃꯥꯃꯅ ꯑꯃꯨꯛꯇ ꯀꯔꯤ ꯀꯝꯗꯧꯔꯤꯕꯅꯣ ꯍꯥꯏꯕꯗꯨ ꯀꯨꯞꯅ ꯌꯦꯡꯕꯤꯌꯨ꯫ ꯑꯩꯈꯣꯏꯁꯨ ꯇꯧꯐꯝ ꯈꯪꯗ꯭ꯔꯤ꯫ ꯈꯪꯗ꯭ꯔꯦꯗ ꯃꯥꯃ, ꯏꯁꯥꯁꯤ ꯂꯩꯇꯥꯗ꯭ꯔꯤ꯫" ꯇꯥꯟꯖꯥꯁꯤꯗ ꯊꯣꯏꯕ ꯑꯗꯨ ꯆꯪꯂꯛꯏ꯫ "ꯏꯇꯥꯎ, ꯏꯇꯥꯎ ꯑꯅꯤꯁꯨ ꯂꯥꯛꯄꯤꯔꯝꯂꯤꯕ꯭ꯔꯥ?" ꯂꯣꯌꯥꯅ, "ꯑꯍꯣꯏ, ꯁꯨꯝ ꯃꯥꯃꯒ ꯀꯩꯅꯣꯝꯃ ꯇꯥꯟꯅꯒꯦ ꯍꯥꯏꯗꯅ ꯂꯥꯛꯂꯤꯕꯅꯤ ꯏꯇꯥꯎ꯫" ꯇꯣꯃꯥꯜꯅ ꯃꯔꯛ ꯐꯠ ꯊꯠꯂꯤ꯫ "ꯊꯣꯏꯕ, ꯅꯇꯥꯎ ꯑꯅꯤꯒꯤ ꯆꯥꯛ ꯍꯥꯞꯂꯣ꯫ ꯃꯈꯣꯏꯒ ꯋꯥꯔꯤ ꯁꯥꯟꯅꯒꯗꯕꯁꯨ ꯌꯥꯝꯅ ꯂꯩꯔꯤ꯫ ꯌꯨꯝ ꯍꯟꯕꯁꯨ ꯃꯈꯣꯏ ꯊꯦꯡꯂꯒꯅꯤ꯫" ꯊꯣꯏꯕ ꯃꯀꯣꯛ ꯅꯣꯜꯂꯞ ꯇꯧꯔꯒ, "ꯐꯒꯅꯤ ꯑꯣꯖꯥ꯫" ꯂꯣꯌꯥꯒ ꯄꯤꯕꯥꯉꯝꯕꯗꯨ ꯀꯔꯤ ꯀꯔꯝ ꯇꯧꯕꯅꯣ ꯑꯁꯦꯡꯕ ꯑꯗꯨ ꯈꯪꯂꯕꯗꯤ ꯍꯥꯏꯗꯨꯅ ꯊꯣꯏꯕꯁꯨ ꯆꯥꯛꯁꯪ ꯆꯪꯗꯨꯅ ꯆꯥꯛ ꯊꯣꯡꯕ ꯍꯧꯈ꯭ꯔꯤ꯫ ꯇꯣꯃꯥꯜꯅ ꯍꯥꯏꯔꯛꯏ, "ꯉꯁꯤ ꯃꯥꯃꯅ ꯍꯥꯏꯗꯧꯔꯤꯕ ꯋꯥ ꯑꯁꯤ ꯃꯨꯟꯅ ꯇꯥꯎꯀꯣ꯫ ꯅꯈꯣꯏ ꯑꯅꯤꯒꯤ ꯃꯇꯦꯡ ꯌꯥꯎꯗ꯭ꯔꯕꯗꯤ ꯅꯆꯜꯒꯤ ꯑꯃꯗꯤ ꯈꯨꯜ ꯑꯁꯤꯒꯤ ꯌꯥꯏꯐꯕ ꯍꯥꯏꯕꯁꯤ ꯉꯝꯂꯣꯏꯗꯧꯔꯤ꯫" ꯄꯤꯕꯥꯉꯝꯕꯒꯤ ꯃꯁꯥꯗ ꯉꯥꯏꯉꯝꯗꯕ ꯂꯥꯡꯇꯛꯅꯕ ꯑꯃꯒ ꯂꯣꯏꯅꯅ ꯐꯠ ꯈꯨꯝꯃꯛꯏ, "ꯍꯦꯛꯇ ꯍꯥꯏꯕꯤꯌꯨ ꯃꯥꯃ, ꯑꯩꯈꯣꯏꯅ ꯉꯝꯕ ꯑꯣꯏꯔꯕꯗꯤ ꯃꯇꯦꯡ ꯄꯥꯡꯂꯒꯦ꯫" ꯇꯣꯃꯥꯜꯅ, "ꯍꯥꯏꯔꯒꯦ ꯇꯥꯔꯣ꯫ ꯈꯨꯜ ꯑꯁꯤꯗ ꯃꯤꯁꯤ ꯃꯤꯅꯥ ꯀꯌꯥ ꯊꯣꯛꯂꯤꯕ, ꯑꯃꯝ ꯑꯊꯦꯡꯗ ꯂꯝꯍꯥꯡ ꯇꯨꯃꯥꯡꯗ ꯆꯠꯄ ꯉꯝꯅꯗ꯭ꯔꯤꯕꯁꯤ, ꯕꯥꯁꯤ ꯈꯣꯡꯕꯤ ꯑꯃ ꯊꯣꯛꯂꯤ ꯍꯥꯏꯗꯅ ꯍꯥꯏꯅꯔꯤꯕꯁꯤ ꯑꯁꯤꯒꯤ ꯃꯔꯝꯗꯅꯤ꯫" ꯑꯁꯤ ꯍꯥꯏꯗꯅ ꯄꯤꯕꯥꯉꯝꯕꯒꯤ ꯑꯣꯏꯒꯤ ꯈꯨꯠ ꯑꯗꯨ ꯄꯥꯏꯔꯒ ꯑꯃꯨꯛ ꯃꯈꯥ ꯇꯥꯔꯛꯏ, "ꯅꯪꯒꯤ ꯈꯨꯗꯥꯡꯗ ꯊꯨꯡꯂꯤꯕ ꯈꯨꯠꯁꯥ ꯃꯃꯤꯒꯤ ꯁꯥ ꯑꯁꯤ ꯃꯪꯂꯥꯟꯗ ꯇꯣꯏꯅ ꯀꯥꯎꯊꯣꯛꯂꯤꯕ, ꯌꯨꯝꯒꯤ ꯌꯦꯅꯈꯥ ꯂꯨꯈꯥ ꯑꯀꯣꯏꯕꯗ ꯑꯀꯤ ꯑꯈꯪ ꯅꯪꯍꯜꯂꯤꯕ ꯄꯨꯝꯕꯁꯤ ꯂꯣꯏꯅꯃꯛ ꯃꯔꯤ ꯂꯩꯅꯩ꯫" ꯄꯤꯕꯥꯉꯝꯕꯅ ꯍꯥꯏꯔꯛꯏ, "ꯃꯥꯃ, ꯕꯥꯁꯤ ꯈꯣꯡꯕꯤ ꯍꯥꯏꯔꯤꯕꯁꯤ ꯇꯁꯦꯡꯅ ꯈꯣꯌꯨꯝ ꯂꯥꯏꯔꯥ? ꯀꯔꯤꯒꯤꯗꯃꯛ ꯑꯩꯒꯤ ꯃꯪꯂꯥꯟꯗ ꯑꯣꯠꯄꯗ ꯅꯠꯇ ꯈꯨꯜ ꯑꯁꯤꯕꯨ ꯋꯥꯍꯜꯂꯤꯕꯅꯣ?" ꯇꯣꯃꯥꯜꯅ ꯍꯥꯏꯔꯛꯏ, "ꯊꯋꯥꯏ ꯑꯁꯤꯒꯤ ꯃꯤꯡꯂꯦꯟ ꯑꯁꯦꯡꯕꯗꯤ ꯄꯥꯔꯩꯍꯟꯕꯤ ꯀꯧꯏ꯫ ꯃꯍꯥꯛꯅ ꯃꯊꯤ ꯐꯣꯡꯕ ꯁꯥꯎꯝ ꯑꯍꯥꯟꯕꯗ ꯕꯥꯁꯤꯒꯤ ꯃꯈꯣꯜ ꯑꯁꯤ ꯍꯥꯟꯅ ꯇꯥꯍꯜꯂꯤ꯫ ꯕꯥꯁꯤꯒꯤ ꯃꯈꯣꯜ ꯇꯥꯔꯕꯗꯤ ꯃꯐꯝ ꯑꯗꯨ ꯃꯍꯥꯛ ꯂꯩꯔꯦ ꯍꯥꯏꯕꯁꯤ ꯈꯪꯍꯜꯂꯛꯏ꯫ ꯃꯁꯤꯗ ꯇꯥꯔꯤꯕ ꯑꯩꯈꯣꯏꯅ ꯃꯐꯝ ꯑꯗꯨꯗ ꯆꯪꯁꯤꯜꯂꯨꯔꯕꯗꯤ ꯃꯥꯕꯨ ꯑꯣꯛꯅꯗꯨꯅ ꯊꯋꯥꯏ ꯃꯥꯡꯕ ꯅꯠꯇ꯭ꯔꯒꯅ ꯉꯥꯎꯅ ꯐꯩꯅ ꯂꯩꯕ ꯀꯌꯥ ꯊꯣꯛꯏ꯫ ꯑꯗꯨꯅ ꯕꯥꯁꯤ ꯃꯈꯣꯜꯕꯨ ꯇꯥꯔꯕꯗꯤ ꯃꯐꯝ ꯑꯗꯨꯗ ꯀꯨꯏꯅ ꯄꯟꯊꯔꯣꯏꯗꯕꯅꯤ꯫ ꯃꯔꯝ ꯑꯁꯤꯅ ꯃꯍꯥꯛ ꯑꯗꯨ ꯕꯥꯁꯤ ꯈꯣꯡꯕꯤ ꯍꯥꯏꯗꯅ ꯍꯥꯏꯅꯈꯤꯕꯅꯤ꯫" ꯂꯣꯌꯥꯅ ꯑꯃꯨꯛ ꯍꯥꯏꯔꯛꯏ, "ꯑꯗꯨꯗꯤ ꯃꯥꯃ, ꯊꯋꯥꯏ ꯑꯁꯤꯅ ꯈꯨꯜ ꯑꯁꯤꯗ ꯑꯋꯥꯕ ꯄꯤꯕꯒꯤ ꯃꯔꯝꯗꯤ ꯁꯣꯏꯗꯅ ꯂꯩꯔꯝꯒꯅꯤ꯫" ꯇꯣꯃꯥꯜꯅ, "ꯆꯨꯝꯃꯤ, ꯃꯔꯝ ꯆꯥꯎꯅ ꯂꯩ꯫ ꯏꯕꯨꯡꯉꯣ ꯄꯤꯕ, ꯅꯍꯥꯛꯇ ꯅꯠꯇꯦ, ꯃꯥꯃꯁꯨꯅꯤ ꯊꯋꯥꯏ ꯑꯁꯤꯅ ꯑꯍꯤꯡ ꯀꯌꯥ ꯑꯣꯠꯈꯤꯕ꯫ ꯑꯗꯨꯕꯨ ꯃꯥꯃꯁꯨ ꯈꯥꯡꯕ ꯌꯥꯕ ꯈꯥꯡꯗꯨꯅ ꯂꯥꯛꯂꯤꯕꯅꯤ, ꯇꯥꯟꯖꯥ ꯉꯥꯏꯔꯤꯕꯅꯤ꯫" ꯑꯅꯤ ꯑꯗꯨ ꯉꯛꯅ ꯑꯃꯠꯇ ꯑꯣꯏꯅ ꯍꯪꯂꯛꯏ, "ꯍꯥ? ꯀꯔꯝꯕ ꯇꯥꯟꯖꯥ?" ꯇꯣꯃꯥꯜꯅ, "ꯊꯋꯥꯏ ꯑꯁꯤꯕꯨ ꯂꯣꯏꯁꯤꯟꯕ ꯉꯝꯒꯗꯕ ꯃꯤꯁꯛꯇꯤ ꯏꯕꯨꯡꯉꯣ ꯄꯤꯕ ꯉꯝꯕ ꯅꯪ ꯈꯛꯇꯅꯤ꯫ ꯃꯔꯝ ꯑꯁꯤꯅ ꯃꯥꯃꯅ ꯅꯪꯕꯨ ꯋꯥꯈꯜ ꯃꯄꯨꯡ ꯐꯥꯔꯛꯄꯁꯤ ꯉꯥꯏꯕꯅꯤ꯫ ꯉꯁꯤꯗꯤ ꯇꯥꯟꯖꯥ ꯆꯥꯔꯤ꯫ ꯂꯣꯠꯁꯤꯟꯗꯨꯅ ꯊꯝꯂꯤꯕ ꯋꯥꯔꯤ ꯑꯁꯤ ꯂꯤꯊꯣꯛꯂꯒꯦ꯫" ꯄꯤꯕ ꯉꯝꯕꯅ, "ꯀꯔꯝꯕ ꯋꯥꯔꯤꯅꯣ? ꯏꯁꯥꯁꯤ ꯂꯩꯇꯥꯗ꯭ꯔꯦ꯫ ꯋꯥꯔꯤ ꯑꯗꯨ ꯂꯤꯕꯤꯔꯣ ꯃꯥꯃ꯫" ꯇꯣꯃꯥꯜꯅ, "ꯂꯤꯔꯒꯦ ꯇꯥꯔꯣ꯫ ꯉꯁꯤꯗꯒꯤ ꯆꯍꯤ ꯆꯥ ꯀꯌꯥꯒꯤ ꯃꯃꯥꯡꯗ ꯊꯣꯛꯈꯤꯕ ꯊꯧꯗꯣꯛ ꯑꯃꯒꯤ ꯋꯥꯔꯤꯅꯤ꯫" ꯑꯁꯤ ꯍꯥꯏꯅ ꯇꯣꯃꯥꯜꯅ ꯕꯥꯁꯤ ꯈꯣꯡꯕꯒꯤ ꯃꯔꯝꯗ ꯋꯥꯔꯤ ꯂꯤꯕ ꯍꯧꯔꯛꯏ꯫ ꯄꯥꯠꯀꯣꯏ ꯈꯨꯜ ꯀꯧꯕ ꯈꯨꯜ ꯑꯃꯅꯤ꯫ ꯂꯥꯏꯔꯦꯜ ꯄꯥꯠ, ꯆꯤꯡꯅꯨꯔꯩ ꯄꯥꯠ, ꯈꯨꯟꯗꯤꯟ ꯄꯥꯠ, ꯄꯥꯠ ꯑꯍꯨꯝꯅ ꯀꯣꯏꯁꯤꯟꯗꯨꯅ ꯂꯩꯕ ꯈꯨꯜ ꯄꯥꯠꯀꯣꯏ ꯈꯨꯜꯅꯤ꯫ ꯈꯨꯜꯒꯤ ꯈꯨꯟꯌꯥꯏꯗꯅ ꯏꯃꯥ ꯄꯥꯟꯊꯣꯏꯕꯤꯒꯤ ꯁꯪꯂꯦꯟ ꯆꯥꯗꯨꯅ ꯎꯃꯪ ꯂꯥꯏ ꯑꯣꯏꯅ ꯂꯥꯠꯂꯤ꯫ ꯄꯥꯠ ꯑꯍꯨꯝꯁꯤꯒꯤ ꯃꯅꯨꯡꯗ ꯈ꯭ꯋꯥꯏꯗꯒꯤ ꯂꯨ ꯅꯥꯟꯕ, ꯌꯦꯡꯕꯗ ꯅꯤꯡꯊꯤꯖꯕ ꯄꯥꯠꯇꯤ ꯆꯦꯡꯅꯨꯔꯩ ꯄꯥꯠ ꯑꯁꯤꯅꯤ꯫ ꯄꯥꯠꯀꯤ ꯏꯃꯥꯏ ꯄꯤꯛ ꯊꯟꯅ ꯅꯤꯡꯊꯤꯖꯔꯕ ꯊꯝꯕꯥꯜ ꯀꯌꯥꯅ ꯂꯩꯆꯥ ꯇꯝꯗꯨꯅ ꯏꯃꯥꯏ ꯑꯗꯨꯒꯤ ꯑꯃꯗꯤ ꯆꯤꯡꯒꯨꯔꯩ ꯄꯥꯠ ꯑꯁꯤꯒꯤ ꯐꯖꯕ ꯅꯤꯡꯊꯤꯖꯕꯗꯣ ꯃꯒꯨꯟ ꯍꯦꯟꯒꯠꯍꯜꯂꯤ꯫ ꯁꯥꯠꯂꯤꯕ ꯊꯝꯕꯥꯜꯁꯤ ꯑꯆꯝꯕ ꯊꯝꯕꯥꯜ ꯅꯠꯇꯦ꯫ ꯑꯇꯠ ꯑꯈꯝ ꯂꯩꯇꯅ, ꯀꯨꯝꯕꯤ ꯀꯥꯂꯦꯟ ꯅꯥꯏꯗꯅ, ꯅꯥꯀꯦꯟꯊꯥ ꯌꯦꯅꯤꯡꯊꯥ ꯈꯥꯛꯇꯅ, ꯑꯃꯅ ꯂꯥꯏꯃꯟ ꯆꯟꯈ꯭ꯔꯕꯁꯨ ꯑꯃꯅ ꯂꯩꯁꯥ ꯇꯝ, ꯆꯍꯤ ꯆꯨꯞꯄ ꯁꯥꯠꯄ ꯊꯝꯕꯥꯜꯅꯤ꯫ ꯐꯖꯩ ꯅꯤꯡꯊꯤꯖꯩ ꯍꯥꯏꯖꯕꯇꯅꯤ꯫ ꯇꯥꯏꯕꯪ ꯃꯤ ꯑꯃꯠꯇꯅ ꯊꯝꯕꯥꯜ ꯑꯁꯤꯕꯨ ꯂꯩꯈꯣꯛꯇꯒꯤ ꯍꯦꯛꯄꯗꯤ ꯃꯇꯤꯛ ꯅꯠꯇꯦ꯫ ꯀꯅꯥꯅꯁꯨ ꯄꯥꯠꯌꯥ ꯑꯁꯤꯗ ꯅꯛꯅ ꯆꯪꯁꯤꯟꯅꯗꯦ꯫ ꯊꯝꯕꯥꯜ ꯍꯦꯛꯄ ꯉꯝꯕꯗꯤ ꯂꯥꯏꯔꯗꯅ ꯂꯥꯏꯖ ꯏꯔꯤꯛ ꯑꯃꯠꯇ ꯐꯥꯎꯕ ꯈꯨꯠꯇꯣꯟꯅ ꯊꯦꯡꯕ ꯉꯝꯗꯦ꯫ ꯃꯔꯝꯗꯤ ꯄꯥꯠ ꯑꯁꯤ ꯑꯁꯨꯛꯀꯤ ꯃꯇꯤꯛ ꯂꯥꯏꯐꯝ ꯀꯜꯂꯤ꯫ ꯆꯦꯡꯅꯨꯔꯩ ꯄꯥꯠꯀꯨꯝꯅ ꯂꯥꯏꯔꯦꯜ ꯄꯥꯠꯁꯨ ꯂꯥꯏꯐꯝ ꯀꯟꯕꯅ ꯀꯅꯥ ꯑꯃꯠꯇ ꯆꯪꯉꯝꯗꯦ꯫ ꯑꯗꯨꯕꯨ ꯃꯄꯥꯞ ꯂꯩꯕ, ꯂꯥꯏꯅꯥ ꯂꯥꯏꯊꯨꯡ ꯄꯛꯄ ꯃꯤꯑꯣꯏꯁꯤꯡ ꯑꯣꯏꯅꯗꯤ ꯂꯥꯏꯔꯦꯜ ꯄꯥꯠ ꯏꯔꯨꯞꯂꯕꯗꯤ ꯂꯣꯏꯅꯃꯛ ꯀꯣꯛꯏ ꯍꯥꯏꯗꯨꯅ ꯈꯨꯜꯒꯤ ꯃꯤꯌꯥꯝꯅ ꯊꯥꯖꯅꯩ꯫ ꯑꯗꯨꯒ ꯈꯨꯜꯒꯤ ꯆꯥꯅ ꯊꯛꯅꯕ, ꯏꯔꯨ ꯃꯥꯏꯊꯖꯕ, ꯍꯤꯔꯝ ꯈꯨꯗꯤꯡꯗ ꯁꯤꯖꯤꯟꯅꯕ ꯌꯥꯕ ꯍꯥꯏꯔꯒꯗꯤ ꯈꯨꯟꯗꯤꯟ ꯄꯥꯠ ꯑꯁꯤꯅꯤ꯫ ꯈꯨꯟꯒꯤ ꯅꯨꯄꯥ ꯑꯣꯏꯕꯁꯤꯡꯅ ꯄꯥꯠ ꯑꯁꯤꯒꯤ ꯃꯌꯥꯏꯗ ꯍꯤꯅꯥ ꯑꯣꯝ ꯍꯣꯟꯗꯨꯅ ꯃꯥꯒꯤ ꯃꯥꯒꯤ ꯑꯄꯥꯝꯕ ꯉꯥ ꯃꯈꯜ ꯀꯌꯥ ꯑꯃꯁꯨ ꯐꯥꯗꯨꯅ ꯆꯥꯅꯩ꯫ ꯑꯗꯨꯒ ꯂꯩꯁꯥꯕꯤꯁꯤꯡꯅ ꯃꯥꯒꯤ ꯃꯥꯒꯤ ꯈꯨꯠꯄꯥ ꯁꯦꯝꯗꯨꯅ ꯄꯥꯠ ꯃꯌꯥꯏꯗ ꯂꯩꯕ ꯐꯨꯝꯁꯤꯡꯗ ꯍꯧꯕ ꯀꯣꯝꯄ꯭ꯔꯦꯛ, ꯀꯣꯂꯝꯃꯤ, ꯂꯣꯛꯂꯩꯅꯆꯤꯡꯕ ꯍꯦꯛꯄ ꯆꯠꯂꯤ꯫ ꯈꯨꯜ ꯑꯁꯤꯗ ꯇꯥꯔꯤꯕ ꯃꯤꯑꯣꯏ ꯈꯨꯗꯤꯡꯃꯛ ꯏꯆꯝ ꯆꯝꯃꯤ꯫ ꯈꯨꯜ ꯑꯁꯤꯒꯤ ꯃꯆꯤꯜ ꯃꯅꯥꯎꯁꯤꯡꯕꯨ ꯏꯃꯨꯡ ꯃꯅꯨꯡꯒꯨꯝꯅ ꯌꯥꯝ ꯅꯨꯡꯁꯤꯅꯅ ꯇꯣꯔꯣ ꯈꯣꯟꯗꯥꯅꯅ ꯂꯩꯃꯤꯟꯅꯩ꯫ ꯈꯨꯜ ꯑꯁꯤꯒꯤ ꯃꯃꯤꯡ ꯆꯠꯄ, ꯃꯤꯅ ꯀꯤꯅꯕ ꯃꯇꯤꯛ ꯂꯩꯕ ꯃꯤꯁꯛ ꯍꯥꯏꯔꯒꯗꯤ ꯁꯂꯥꯏꯔꯦꯟꯕꯨ ꯑꯃꯅꯤ꯫ ꯁꯂꯥꯏꯔꯦꯟ ꯄꯣꯛꯄꯗꯒꯤ ꯃꯁꯥꯗ ꯂꯥꯏ ꯇꯤꯟꯒꯤ ꯂꯝꯗ ꯇꯣꯉꯥꯟꯕ ꯃꯇꯤꯛ ꯃꯒꯨꯟ ꯑꯃꯒ ꯂꯣꯏꯅꯅ ꯄꯣꯛꯂꯛꯄ ꯃꯤꯁꯛꯅꯤ꯫ ꯑꯁꯤꯒꯤꯁꯨ ꯃꯊꯛꯇ ꯃꯁꯥꯅ ꯊꯤꯖꯤꯟꯕ ꯌꯥꯕ ꯊꯤꯖꯤꯟꯗꯨꯅ ꯈꯨꯜ ꯑꯁꯤꯒꯤ ꯑꯐꯥꯎꯕ ꯃꯥꯏꯕ ꯑꯃꯁꯨ ꯑꯣꯏꯅ ꯂꯩꯔꯛꯈꯤ꯫ ꯃꯥꯂꯦꯝꯁꯤꯗ ꯃꯥꯒꯨꯝꯕ ꯃꯇꯤꯛ ꯃꯌꯥꯏ ꯂꯩꯕ ꯃꯤꯁꯛ ꯑꯃ ꯂꯩꯔꯝꯂꯣꯏ꯫ ꯈꯨꯟꯖꯥꯁꯤꯡꯅ ꯍꯦꯟꯅ ꯀꯤꯅꯔꯤꯕꯗꯤ ꯁꯂꯥꯏꯔꯦꯟꯅ ꯇꯧꯕ ꯉꯝꯗꯕ ꯀꯔꯤꯁꯨ ꯂꯩꯇꯦ꯫ ꯄꯥꯠꯀꯣꯏ ꯈꯨꯜ ꯑꯁꯤꯒꯤ ꯈꯨꯟꯖꯥꯁꯤꯡ ꯂꯣꯏꯅꯃꯛ ꯁꯂꯥꯏꯔꯦꯟꯅ ꯉꯥꯛꯄꯤ ꯁꯦꯟꯕꯤꯕꯒꯨꯝꯕꯅꯤ꯫ ꯑꯗꯨꯅ ꯈꯨꯟꯖꯥꯁꯤꯡ ꯑꯁꯤꯅ ꯁꯂꯥꯏꯔꯦꯟꯕꯨ ꯂꯥꯏꯒꯨꯝꯅ ꯂꯥꯠꯅꯩ꯫ ꯃꯥꯅ ꯍꯥꯏꯕ ꯋꯥꯇꯕꯨ ꯍꯣꯏ ꯍꯣꯏ ꯍꯥꯏꯗꯨꯅ ꯇꯨꯡ ꯏꯜꯂꯤ꯫ ꯁꯂꯥꯏꯔꯦꯟꯅ ꯌꯥꯗꯕ ꯊꯕꯛ ꯑꯃꯠꯇ ꯇꯧꯅꯗꯦ꯫ ꯁꯂꯥꯏꯔꯦꯟꯒꯤ ꯃꯃꯥ ꯇꯣꯅꯨ ꯂꯦꯝꯕꯤꯅ ꯃꯆꯥ ꯑꯁꯤꯕꯨ ꯃꯌꯨꯝ ꯃꯀꯩ ꯄꯥꯜꯂꯔꯣꯏꯗ꯭ꯔꯥ ꯈꯟꯕꯗ ꯃꯁꯥꯗꯨ ꯁꯣꯟꯖꯤꯜꯂꯕꯅꯤ꯫ ꯈꯨꯜꯒꯤ ꯂꯥꯏꯑꯣꯛ ꯇꯤꯟꯑꯣꯛꯄ ꯇꯧꯕ, ꯂꯥꯏꯊꯧ ꯇꯤꯟꯊꯧ ꯇꯧꯔꯤꯉꯩ ꯃꯌꯨꯝ ꯃꯀꯩ ꯄꯥꯟꯕꯒꯤ ꯋꯥꯈꯜ ꯆꯪꯗ꯭ꯔꯕꯅꯤ ꯁꯂꯥꯏꯔꯦꯟ ꯑꯁꯤꯗꯤ꯫ ꯃꯁꯤꯃꯛꯅ ꯃꯃꯥ ꯏꯕꯦꯝꯃ ꯇꯣꯅꯨ ꯂꯦꯝꯕꯤꯅ ꯃꯆꯥꯒꯤꯗꯃꯛ ꯊꯋꯥꯏ ꯋꯥꯖꯕꯅꯤ꯫ ꯅꯣꯡꯃꯒꯤ ꯅꯨꯃꯤꯠꯅꯤ, ꯁꯂꯥꯏꯔꯦꯟ ꯊꯕꯛ ꯑꯃꯒꯤ ꯆꯤꯡꯅꯨꯔꯩ ꯄꯥꯠ ꯇꯝꯅ ꯂꯥꯛꯑꯝꯃꯤ꯫ ꯅꯨꯃꯤꯠ ꯌꯨꯡꯕ ꯃꯇꯝꯒ ꯑꯣꯏꯕꯒ ꯃꯤ ꯄꯣꯡ ꯑꯃꯠꯇꯁꯨ ꯆꯠꯅꯗꯕ ꯃꯇꯝꯅꯤ꯫ ꯃꯈꯨꯠꯇ ꯂꯥ ꯂꯥꯇꯣꯟ ꯑꯃꯗ ꯂꯩ ꯑꯉꯥꯡꯕ ꯇꯔꯦꯠ, ꯆꯦꯡ ꯊꯣꯏꯗꯤꯡꯒ ꯂꯣꯏꯅꯅ ꯉꯥꯔꯝ ꯇꯔꯦꯠ ꯌꯥꯎꯅ ꯄꯨꯗꯨꯅ ꯄꯥꯠ ꯃꯄꯥꯜ ꯑꯁꯤꯗ ꯂꯥꯛꯄꯗ ꯀꯔꯤꯒꯨꯝꯕ ꯁꯥꯎꯝ ꯑꯃꯗꯤ ꯐꯪꯕꯒꯨꯝꯅ ꯃꯁꯥꯗ ꯇꯨ ꯆꯨꯡꯏ꯫ ꯑꯗꯨꯕꯨ ꯑꯀꯤ ꯑꯈꯪ ꯏꯅꯪ ꯐꯗꯦ, ꯋꯥꯈꯜ ꯂꯥꯡꯐꯩ ꯈꯟ ꯐꯗꯦ ꯈꯟ ꯃꯁꯥꯗꯨ ꯐꯥꯊꯗꯨꯅ ꯄꯣꯔꯛꯂꯤꯕ ꯄꯣꯠꯂꯝꯁꯤꯡ ꯑꯗꯨ ꯃꯥꯡꯗ ꯊꯝꯗꯨꯅ ꯂꯥꯏ ꯈꯣꯏꯔꯝꯒꯦ ꯍꯦꯛ ꯇꯧꯕꯒ ꯉꯥꯔꯝ ꯇꯔꯦꯠꯀꯤ ꯃꯅꯨꯡꯗꯒꯤ ꯉꯥꯔꯝ ꯃꯔꯤ ꯑꯃꯗꯤ ꯂꯩꯔꯝꯗ꯭ꯔꯤ꯫ ꯃꯗꯨ ꯎꯕꯗ ꯁꯂꯥꯏꯔꯦꯟ ꯑꯗꯨ ꯉꯛꯅ ꯃꯆꯤꯜꯗ ꯁꯣꯜꯂꯤ꯫ "ꯏꯁ, ꯀꯔꯤꯅꯣ? ꯉꯥꯔꯝ ꯃꯔꯤ ꯑꯃꯗꯤ ꯀꯗꯥꯏꯗ ꯆꯠꯈ꯭ꯔꯕ?" ꯑꯀꯣꯏꯕꯗ ꯀꯣꯏꯌꯦꯡ ꯌꯦꯡꯗꯨꯅ ꯃꯍꯥꯛꯅ ꯄꯨꯔꯛꯄꯗ ꯇꯥꯍꯧꯔꯕ꯭ꯔꯥ ꯍꯥꯏꯗꯨꯅ ꯌꯦꯡꯉꯤ꯫ ꯀꯔꯤꯃꯠꯇ ꯇꯥꯗ꯭ꯔꯕꯗ ꯑꯃꯨꯛ ꯆꯪꯁꯤꯟꯗꯨꯅ ꯌꯦꯡꯂꯨꯕꯗ ꯉꯥꯔꯝ ꯃꯉꯥ ꯂꯩꯔꯝꯂꯤ꯫ ꯉꯥꯔꯝ ꯑꯅꯤꯇꯃꯛ ꯉꯥꯏꯔꯦ ꯃꯥꯡꯂꯤꯕ꯫ ꯁꯂꯥꯏꯔꯦꯟ ꯍꯧꯖꯤꯛꯇꯤ ꯋꯥꯈꯜ ꯂꯥꯛꯂꯤ꯫ ꯋꯥꯛꯆꯤꯡ ꯊꯥ ꯑꯁꯤ ꯆꯦꯡꯅꯨꯔꯩ ꯄꯥꯠꯀꯤ ꯂꯥꯏꯔꯦꯝꯕꯤ ꯆꯦꯡꯅꯨ ꯂꯩꯃ ꯁꯥꯐꯣꯡꯕ ꯃꯇꯝꯅꯤ꯫ ꯉꯁꯥꯏ ꯃꯈꯩ ꯉꯥꯔꯝꯁꯤꯡ ꯃꯥꯡꯂꯤꯕꯁꯤ ꯀꯔꯤꯁꯨ ꯅꯠꯇꯦ꯫ ꯆꯦꯡꯅꯨ ꯂꯩꯃꯅ ꯂꯣꯠꯁꯤꯟꯕ ꯑꯣꯏꯒꯅꯤ꯫ ꯉꯥꯔꯝ ꯂꯣꯠꯁꯤꯟꯗꯨꯅ ꯃꯍꯥꯛ ꯂꯩꯔꯤ ꯇꯥꯛꯄꯅꯤ꯫ ꯁꯂꯥꯏꯔꯦꯟꯅ ꯅꯤꯡꯊꯤꯅ ꯈꯨꯔꯨꯝꯖꯗꯨꯅ ꯉꯥꯔꯝ ꯇꯔꯦꯠ ꯄꯤꯅꯕꯤꯔꯤ꯫ ꯃꯥꯒꯤ ꯈꯣꯏꯔꯝꯒꯗꯕ ꯃꯔꯝ ꯑꯗꯨ ꯈꯣꯏꯔꯝꯗꯨꯅ ꯉꯥꯔꯝ ꯇꯔꯦꯠ ꯑꯗꯨ ꯄꯥꯠ ꯑꯗꯨꯗ ꯍꯥꯟꯅ ꯊꯥꯗꯔꯤ꯫ ꯑꯗꯨꯒ ꯆꯦꯡ ꯊꯣꯏꯗꯤꯡ ꯂꯩꯅꯆꯤꯡꯕ ꯑꯃꯨꯛ ꯊꯥꯗꯗꯨꯅ ꯏꯁꯤꯡ ꯈꯨꯖꯣꯛ ꯑꯍꯨꯝ ꯀꯠꯇꯨꯅ ꯇꯨꯡ ꯍꯟꯅ ꯌꯦꯡꯂꯝꯗꯅ ꯆꯠꯄ ꯍꯧꯕꯒ ꯌꯥꯝꯅ ꯅꯨꯡꯁꯤꯕ, ꯏꯪ ꯏꯪ ꯂꯥꯎꯕ ꯊꯝꯕꯥꯜ ꯃꯅꯝ ꯑꯃ ꯈꯪꯐꯥꯎ ꯐꯥꯎꯔꯛꯂꯝꯃꯤ꯫ ꯑꯗꯨꯒ ꯃꯤꯀꯨꯞ ꯀꯥꯡꯗꯅ ꯏꯁꯤꯡ ꯁꯥꯟꯅꯕꯒꯤ ꯃꯈꯣꯜ ꯑꯗꯨ ꯇꯥꯔꯛꯏ꯫ ꯁꯂꯥꯏꯔꯦꯟꯅ ꯄꯟꯊꯗꯨꯅ ꯃꯌꯨꯝꯗ ꯄ꯭ꯔꯞ ꯄ꯭ꯔꯞ ꯍꯜꯂꯛꯇꯨꯅ ꯃꯥꯡꯒꯣꯜ ꯗꯥꯔꯤꯗ ꯃꯈꯣꯡ ꯌꯥꯟꯊꯗꯨꯅ ꯇꯨꯃꯤꯟꯅ ꯐꯝꯃꯤ꯫ ꯃꯍꯥꯛꯀꯤ ꯃꯃꯥ ꯇꯣꯅꯨ ꯂꯦꯝꯕꯤꯅ, "ꯀꯔꯤ ꯇꯧꯔꯕꯒꯦ? ꯍꯜꯂꯛꯄꯒ ꯎꯪꯂꯒ ꯐꯝꯂꯤꯕꯗꯨꯕꯣ? ꯏꯃꯨꯡ ꯆꯪꯂꯣ, ꯆꯥꯛ ꯆꯥꯊꯣꯛꯂꯨꯔꯣ꯫" ꯁꯂꯥꯏꯔꯦꯟꯅ ꯇꯞꯅ, "ꯏꯃꯥ, ꯉꯥꯏꯍꯥꯛ ꯂꯩꯔꯒ ꯆꯥꯔꯒꯦ꯫" ꯇꯣꯅꯨ ꯂꯦꯝꯕꯤꯅ, "ꯉꯁꯥꯏꯗꯒꯤ ꯂꯥꯏꯒꯤ ꯊꯧꯒꯜ ꯇꯧꯕ ꯂꯣꯏꯕꯒ ꯆꯥꯅꯤ ꯍꯥꯏꯔꯒ ꯍꯧꯖꯤꯛꯅ ꯑꯃꯨꯛ ꯀꯩꯗꯧꯔꯒꯦ?" ꯁꯂꯥꯏꯔꯦꯟꯅ, "ꯑꯩꯈꯣꯏ ꯏꯃꯥꯁꯤꯃꯀꯣ ꯉꯥꯡꯈ꯭ꯔ ꯄꯣꯠꯅꯤ꯫ ꯇꯜꯂꯤꯍꯦ ꯑꯋꯣꯏꯕ, ꯆꯥꯗ ꯆꯥꯖꯔꯨꯔꯒꯦ꯫" ꯑꯁꯤ ꯍꯥꯏꯗꯨꯅ ꯐꯨꯛ ꯍꯧꯒꯠꯇꯨꯅ ꯏꯃꯨꯡꯗ ꯆꯪꯈ꯭ꯔꯤ꯫ ꯇꯣꯅꯨ ꯂꯦꯝꯕꯤꯅ, "ꯇꯧꯔꯤꯕꯁꯤ ꯌꯦꯡꯉꯨꯅꯤ, ꯋꯥ ꯑꯃꯇ ꯍꯥꯏꯕꯒꯤ ꯌꯥꯕ ꯅꯠꯇꯦ ꯋꯥꯅꯤ꯫" ꯃꯊꯪꯒꯤ ꯅꯨꯃꯤꯠꯇ ꯇꯣꯅꯨ ꯂꯦꯝꯕꯤꯅ ꯑꯌꯨꯛ ꯉꯟꯅ ꯌꯥꯍꯧꯔꯛꯄꯗ ꯁꯨꯃꯥꯡ ꯊꯤꯂꯣꯡ ꯑꯗꯨ ꯋꯥꯏ ꯅꯥꯟꯅ ꯇꯩꯗꯨꯅ ꯎꯆꯥꯜ ꯃꯩꯔꯥ ꯑꯃꯗꯤ ꯅꯤꯡꯊꯤꯖꯔꯕ ꯀꯥꯝꯕꯤ ꯑꯃꯗ ꯃꯩꯈꯨ ꯋꯪ ꯋꯪ ꯀꯥꯅ ꯆꯥꯛꯂꯤꯕ ꯇꯤꯀꯤꯒ ꯂꯣꯏꯅꯅ ꯑꯌꯨꯛꯀꯤ ꯀꯣꯔꯧꯍꯟꯕ ꯃꯍꯥꯛ ꯑꯗꯨꯕꯨ ꯊꯧꯅꯤꯖꯔꯝꯕꯗꯨ ꯎꯕꯗ ꯄꯨꯡꯉꯛ ꯉꯛꯏ꯫ ꯃꯆꯥꯅꯨꯄꯥ ꯁꯂꯥꯏꯔꯦꯟꯅ ꯑꯣꯏꯔꯤꯕ ꯖꯥꯠꯂ ꯈꯟꯅ ꯀꯥꯗ ꯆꯪꯗꯨꯅ ꯌꯦꯡꯂꯨꯕꯗꯗꯤ ꯁꯂꯥꯏꯔꯦꯟ ꯑꯗꯨꯗꯤ ꯏꯁꯤ ꯁꯤꯅ ꯒ꯭ꯔꯣ ꯒ꯭ꯔꯣ ꯅꯥꯈꯣꯛꯇꯨꯅ ꯇꯨꯝꯗꯨꯅ ꯂꯩꯔꯝꯃꯤ꯫ ꯇꯣꯅꯨ ꯂꯦꯝꯕꯤ ꯄ꯭ꯔꯞ ꯄ꯭ꯔꯞ ꯆꯪꯁꯤꯟꯗꯨꯅ ꯃꯆꯥ ꯑꯗꯨꯕꯨ ꯃꯁꯥ ꯅꯣꯝꯗꯨꯅ ꯍꯧꯗꯣꯛꯏ꯫ "ꯍꯩ, ꯏꯃꯥꯒꯤ ꯏꯕꯨꯡꯉꯣ, ꯁꯂꯥꯏ, ꯇꯥꯕ꯭ꯔꯣ ꯅꯪꯕꯣ? ꯅꯪꯕꯨ ꯑꯃꯨꯛꯇ ꯅꯃꯤꯠ ꯁꯤꯡꯉꯨꯅꯦꯍꯦ꯫" ꯁꯂꯥꯏꯔꯦꯟ ꯃꯃꯤꯠ ꯐꯛꯂꯤ ꯐꯛꯂꯤ ꯄꯥꯡꯂꯗꯨꯅ ꯈꯨꯝꯂꯛꯏ꯫ "ꯏꯃꯥ, ꯀꯔꯤ ꯑꯃꯨꯛ ꯇꯧꯔꯕꯒꯦ ꯑꯌꯨꯛꯁꯤꯗꯕꯣ? ꯌꯥꯝꯅ ꯉꯜꯂꯤ, ꯉꯥꯏꯍꯥꯛꯇ ꯇꯨꯝꯈꯤꯒꯦ꯫" ꯇꯣꯅꯨ ꯂꯦꯝꯕꯤꯅ, "ꯅꯠꯇꯦꯅꯦꯍꯦ ꯏꯆꯥꯕꯨ, ꯉꯁꯤ ꯏꯃꯥꯅ ꯌꯥꯍꯧꯗ꯭ꯔꯤꯉꯩꯗ ꯅꯪꯅ ꯍꯥꯟꯅꯒ ꯍꯧꯗꯅ ꯃꯩꯔꯥ ꯀꯠꯂꯝꯕ꯭ꯔꯣ?" ꯁꯂꯥꯏꯔꯦꯟꯅ, "ꯑꯁ, ꯀꯥꯏꯗꯩ ꯃꯩꯔꯥꯅꯣ ꯏꯃꯥ? ꯌꯥꯍꯧꯗ꯭ꯔꯤꯕ ꯑꯩꯅꯕꯣ?" ꯇꯣꯅꯨ ꯂꯦꯝꯕꯤ ꯃꯊꯟꯇ ꯃꯆꯤꯜꯗ ꯁꯣꯜꯂꯤ꯫ "ꯑꯗꯨꯗꯤ ꯀꯅꯥꯅ ꯑꯣꯏꯔꯤꯕ ꯖꯥꯠꯅꯣꯅꯦ? ꯂꯩꯀꯥꯏ ꯂꯩꯁꯥꯕꯤꯁꯤꯡꯅ ꯑꯣꯏꯔꯝꯂꯒꯅꯤꯗ꯫" ꯑꯁꯤ ꯈꯟꯅ ꯅꯨꯃꯤꯠ ꯑꯗꯨꯒꯤ ꯇꯧꯒꯗꯕ ꯊꯕꯛ ꯊꯧꯔꯝ ꯑꯗꯨ ꯃꯊꯪ ꯃꯊꯪ ꯇꯧꯈ꯭ꯔꯤ꯫ ꯅꯨꯃꯤꯠꯁꯤꯗꯒꯤ ꯇꯣꯅꯨ ꯂꯦꯝꯕꯤꯒꯤ ꯏꯃꯨꯡꯗ ꯀꯅꯥꯅꯣ ꯈꯪꯗꯅ ꯍꯦꯛ ꯍꯦꯛ ꯊꯕꯛ ꯏꯪꯈꯥꯡ ꯂꯣꯏꯁꯤꯜꯂꯝꯕ, ꯅꯣꯡꯃꯅ ꯆꯥꯛ ꯊꯣꯡꯂꯝꯕ, ꯅꯣꯡꯃꯅ ꯏꯃꯨꯡ ꯀꯥꯁꯤꯡ ꯋꯥꯏ ꯅꯥꯟꯅ ꯇꯩꯔꯝꯕ, ꯑꯇꯣꯞꯄ ꯊꯕꯛ ꯏꯪꯈꯥꯡ ꯀꯌꯥ ꯑꯃꯁꯨ ꯂꯣꯏꯁꯤꯟꯕꯤꯔꯝꯕ ꯃꯌꯥꯝ ꯑꯁꯤ ꯌꯥꯝꯅ ꯇꯣꯏꯅ ꯊꯣꯛꯂꯤ꯫ ꯑꯗꯨꯕꯨ ꯀꯅꯥꯅ ꯀꯔꯤꯒꯤꯗꯃꯛ ꯇꯧꯔꯤꯕꯅꯣ ꯍꯥꯏꯕꯗꯤ ꯈꯪꯕ ꯉꯝꯗꯦ꯫ ꯅꯣꯡꯃꯇꯁꯨ ꯃꯤꯁꯛ ꯑꯗꯨ ꯊꯦꯡꯅꯗ꯭ꯔꯤ꯫ ꯊꯥ ꯑꯃꯗꯤ ꯑꯁꯨꯝꯅ ꯍꯧꯈ꯭ꯔꯕ ꯃꯇꯨꯡ, ꯇꯣꯅꯨ ꯂꯦꯝꯕꯤꯅ ꯃꯆꯥꯅꯨꯄꯥ ꯁꯂꯥꯏꯔꯦꯟꯒ ꯇꯥꯟꯅꯗꯨꯅ ꯊꯕꯛ ꯆꯠꯊꯣꯛꯄ ꯁꯥꯔꯒ ꯌꯨꯝꯒꯤ ꯀꯣꯟꯊꯣꯡ ꯋꯥꯡꯃꯗ ꯂꯨꯝꯗꯨꯅ ꯂꯩꯈ꯭ꯔꯦ꯫ ꯉꯥꯏꯍꯥꯛꯀꯤ ꯃꯇꯨꯡ ꯃꯁꯛ ꯃꯇꯧ ꯅꯤꯡꯊꯤꯅ ꯆꯪꯈꯣꯟꯕꯤ, ꯀꯨꯆꯨ ꯀꯨꯃꯦꯟ ꯇꯥꯉꯧ ꯇꯥꯉꯧꯕꯤ, ꯁꯑꯣꯡ ꯁꯥꯗꯥ ꯅꯤꯡꯊꯤꯖꯔꯕꯤ ꯅꯨꯄꯤ ꯑꯃ ꯁꯂꯥꯏꯔꯦꯟꯒꯤ ꯀꯣꯟꯊꯣꯡ ꯃꯅꯨꯡ ꯂꯥꯟꯁꯤꯟꯈ꯭ꯔꯦ꯫ ꯅꯨꯄꯤ ꯑꯗꯨ ꯍꯦꯛ ꯌꯦꯡꯕꯗ ꯃꯧꯒꯤ ꯐꯤꯖꯣꯜ ꯁꯦꯠꯂꯤ, ꯉꯥꯡꯂꯩꯅꯕ ꯐꯅꯦꯛ ꯑꯃꯅ ꯐꯤꯗꯣꯜ ꯆꯤꯡꯈꯠꯇꯨꯅ ꯁꯦꯠꯂꯤ, ꯑꯗꯨꯒ ꯄꯥꯔꯞ ꯇꯧꯕ ꯑꯉꯧꯕ ꯏꯅꯐꯤ ꯑꯃꯅ ꯀꯣꯛ ꯀꯨꯞꯇꯨꯅ ꯏꯜꯂꯤ꯫ ꯅꯨꯄꯤ ꯑꯗꯨ ꯑꯁꯨꯝ ꯏꯃꯨꯡ ꯂꯣꯝꯗ ꯆꯪꯈ꯭ꯔꯦ꯫ ꯇꯣꯅꯨ ꯂꯦꯝꯕꯤꯅ, "ꯂꯩꯁꯥꯕꯤꯁꯨ ꯅꯠꯇꯕ, ꯁꯦꯠꯂꯤꯕ ꯐꯤꯖꯣꯜ ꯑꯁꯤꯅ ꯇꯥꯛꯄꯗꯤ ꯃꯧꯅꯤ꯫ ꯀꯔꯤꯒꯤꯅꯣ ꯃꯥꯅ ꯑꯩꯈꯣꯏꯒꯤ ꯏꯃꯨꯡꯒꯤ ꯅꯨꯡꯇꯤꯒꯤ ꯊꯕꯛ ꯇꯧꯔꯝꯂꯤꯕꯁꯤꯗꯤ? ꯀꯅꯥꯒꯤ ꯃꯃꯧ ꯑꯣꯏꯔꯤꯕ ꯖꯥꯠꯅꯣ? ꯃꯁꯤ ꯉꯁꯤ ꯇꯥꯟ ꯆꯥꯔꯤꯉꯩ ꯉꯥꯡꯅꯍꯧꯗꯕ ꯌꯥꯗꯦ, ꯅꯠꯇ꯭ꯔꯕꯗꯤ ꯁꯣꯏꯗꯅ ꯋꯥꯊꯣꯛ ꯑꯣꯏꯔꯒꯅꯤ꯫" ꯁꯂꯥꯏꯔꯦꯟꯅ, "ꯏꯃꯥ, ꯑꯃꯨꯛꯇ ꯇꯞꯊꯈꯣ꯫ ꯑꯩ ꯏꯁꯥꯗ ꯀꯔꯤꯒꯨꯝꯕ ꯑꯃ ꯐꯥꯎꯕꯒꯨꯝ ꯇꯧꯏ꯫ ꯇꯥꯏꯕꯪ ꯃꯤꯗꯤ ꯃꯥꯟꯗꯦ, ꯏꯃꯥ꯫" ꯇꯣꯅꯨ ꯂꯦꯝꯕꯤꯅ, "ꯍꯩ, ꯏꯃꯥꯒꯤ ꯁꯂꯥꯏ, ꯅꯨꯄꯤ ꯑꯁꯦ ꯂꯥꯏ ꯅꯠꯇꯦ, ꯃꯤꯅꯤꯅꯦꯍꯦ꯫ ꯂꯥꯏꯅꯕꯨ ꯇꯥꯏꯕꯪ ꯃꯤꯒꯤ ꯏꯃꯨꯡꯗ ꯆꯪꯗꯅ ꯊꯕꯛ ꯇꯧꯕ ꯍꯧꯅꯕ꯭ꯔꯥ? ꯑꯣꯏꯔꯣꯏꯗꯕ ꯋꯥꯅꯤ꯫ ꯏꯃꯥ ꯇꯧꯒꯦ ꯂꯥꯎ꯫ ꯆꯪꯁꯤ, ꯏꯃꯨꯡꯗ ꯆꯪꯉꯁꯤ꯫" ꯁꯂꯥꯏꯔꯦꯟꯅ, "ꯏꯃꯥ, ꯑꯃꯨꯛꯇ ꯇꯞꯊꯕꯤꯈꯣ, ꯀꯩꯗꯧꯔꯒꯦ? ꯑꯩ ꯆꯪꯂꯒ ꯅꯤꯡꯊꯤꯖꯅ ꯍꯥꯏꯖꯒꯦ꯫ ꯏꯃꯥꯒꯤ ꯍꯧꯅꯕꯤ ꯃꯤ ꯀꯥꯏꯅꯕ ꯋꯥꯗꯤ ꯍꯥꯏꯔꯨꯅꯨꯀꯣ꯫" ꯑꯁꯨꯝꯅ ꯃꯃꯥ ꯃꯆꯥ ꯑꯅꯤ ꯑꯗꯨ ꯏꯃꯨꯡꯗ ꯆꯪꯂꯛꯇꯨꯅ ꯅꯨꯄꯤ ꯑꯗꯨ ꯀꯗꯣꯝ ꯆꯠꯈꯤ ꯍꯥꯏꯗꯨꯅ ꯀꯣꯏꯌꯦꯡ ꯌꯦꯡꯕꯗ ꯆꯥꯛꯁꯪꯗ ꯆꯥꯛ ꯊꯣꯡꯒꯗꯧ ꯇꯧꯔꯝꯂꯤꯕꯗꯨ ꯎꯔꯗꯨꯅ ꯇꯣꯅꯨ ꯂꯦꯝꯕꯤꯅ ꯈꯪꯍꯥꯏ ꯈꯪꯖꯤꯟ ꯑꯁꯨꯝꯅ ꯍꯥꯏꯔꯛꯂꯝꯃꯤ, "ꯏꯕꯦꯝꯃ, ꯅꯪꯕꯨ ꯀꯅꯥꯅꯣ? ꯑꯩꯒꯤ ꯆꯥꯛꯁꯪꯁꯤꯗ ꯀꯔꯤ ꯇꯧꯔꯤꯕꯅꯣ?" ꯅꯨꯄꯤ ꯑꯗꯨ ꯃꯤ ꯆꯪꯉꯛꯂꯤ ꯈꯪꯈ꯭ꯔꯦ ꯍꯥꯏꯕꯒꯤ ꯄꯥꯈꯠꯄ ꯊꯥꯒꯠꯄꯁꯨ ꯑꯃꯠꯇ ꯐꯥꯎꯗꯦ꯫ ꯑꯗꯨꯝ ꯏꯪꯅ ꯇꯞꯅ ꯈꯨꯝꯂꯛꯏ, "ꯏꯃꯥ, ꯆꯥꯛ ꯊꯣꯡꯒꯦ ꯇꯧꯔꯝꯂꯤꯕꯅꯤ꯫" ꯇꯣꯅꯨ ꯂꯦꯝꯕꯤꯅ, "ꯅꯪꯕꯨ ꯀꯅꯥꯒꯤ ꯃꯃꯧꯅꯣ? ꯑꯃꯨꯛꯇꯁꯨ ꯎꯈꯤꯗ꯭ꯔꯤ꯫ ꯀꯔꯤꯒꯤꯅꯣ ꯃꯤꯒꯤ ꯏꯃꯨꯡꯗ ꯆꯪꯂꯒ ꯂꯣꯟꯅ ꯊꯕꯛ ꯇꯧꯔꯤꯕꯁꯦ? ꯅꯄꯨꯔꯣꯏꯕ ꯅꯅꯦꯝ ꯅꯀꯨꯅ ꯈꯪꯂꯛꯂꯕꯗꯤ ꯁꯣꯏꯗꯅ ꯋꯥ ꯊꯣꯛꯄ ꯇꯥꯔꯦ꯫ ꯆꯠꯂꯣ, ꯆꯠꯂꯣ, ꯃꯐꯝ ꯑꯁꯤꯗ ꯑꯃꯨꯛ ꯍꯟꯅ ꯂꯥꯛꯀꯅꯨꯀꯣ꯫" ꯅꯨꯄꯤ ꯑꯗꯨꯅ, "ꯏꯃꯥ, ꯑꯩꯒꯤꯗꯤ ꯀꯅꯥꯁꯨ ꯂꯩꯇꯤꯌꯦ꯫ ꯃꯐꯝ ꯑꯁꯤꯗ ꯃꯇꯝ ꯈꯔꯇꯪ ꯆꯪꯖꯐꯝ ꯄꯤꯕꯤꯌꯣ꯫" ꯀꯅꯥꯁꯨ ꯂꯩꯇ꯭ꯔꯦ ꯍꯥꯏꯔꯛꯄꯗꯨꯗ ꯇꯣꯅꯨ ꯂꯦꯝꯕꯤ ꯑꯗꯨ ꯀꯔꯤ ꯍꯥꯏꯒꯗꯕꯅꯣ ꯍꯥꯏꯐꯝ ꯈꯪꯗꯦ, ꯇꯨꯃꯤꯟꯅ ꯂꯩ꯫ ꯉꯁꯥꯏ ꯃꯈꯩ ꯋꯥꯔꯤ ꯁꯥꯕ ꯌꯥꯎꯗꯅ ꯁꯂꯥꯏꯔꯦꯟ ꯑꯗꯨ ꯅꯨꯄꯤ ꯑꯗꯨꯒꯤ ꯅꯤꯡꯊꯤꯖꯔꯕ ꯏꯪ ꯇꯞꯄ ꯃꯇꯧ ꯑꯗꯨꯗ ꯄꯨꯡꯉꯥꯎ ꯉꯥꯎꯅ ꯃꯃꯤꯠ ꯑꯗꯨ ꯀꯨꯞꯇꯅ ꯌꯦꯡꯂꯤ꯫ ꯅꯨꯄꯤ ꯑꯗꯨꯅ ꯌꯥꯝꯅ ꯅꯨꯡꯁꯤꯕ ꯈꯣꯟꯖꯦꯜꯗ ꯇꯞꯅ ꯑꯃꯨꯛ ꯍꯥꯏꯔꯛꯏ, "ꯑꯩꯒꯤ ꯃꯤꯡ ꯂꯩꯃ ꯀꯧꯖꯩ꯫ ꯏꯃꯥꯈꯣꯏꯅ ꯑꯩꯕꯨ ꯂꯥꯟꯅ ꯎꯕꯤꯔꯤ꯫ ꯑꯩꯍꯥꯛ ꯃꯧ ꯅꯠꯆꯗꯤꯌꯦ, ꯂꯩꯁꯥꯕꯤꯅꯤ꯫ ꯅꯆꯥꯕꯨ ꯅꯨꯡꯁꯤꯕꯤꯗꯨꯅ ꯌꯨꯝ ꯑꯁꯤꯗ ꯃꯇꯝ ꯈꯔꯗꯗꯤ ꯆꯪꯖꯐꯝ ꯄꯤꯕꯤꯌꯣ꯫" ꯇꯣꯅꯨꯂꯦꯝꯕꯤ ꯃꯆꯥꯅꯨꯄꯥꯗ ꯍꯥꯏꯐꯦꯠ ꯌꯦꯡꯉꯒ, "ꯏꯃꯥꯒꯤ ꯁꯂꯥꯏ, ꯅꯨꯄꯤ ꯃꯆꯥ ꯑꯁꯤ ꯌꯨꯝ ꯑꯁꯤꯗ ꯆꯪꯖꯐꯝ ꯄꯤꯕꯗ ꯏꯃꯥꯗꯤ ꯀꯔꯤꯁꯨ ꯀꯥꯏꯗꯕ꯭ꯔꯥ ꯈꯜꯂꯤ?" ꯁꯂꯥꯏꯔꯦꯟꯅ, "ꯏꯃꯥꯅꯕꯨ ꯌꯥꯔꯕꯗꯤ ꯀꯩꯁꯨ ꯑꯀꯥꯏꯕ ꯂꯩꯖꯗꯦ꯫ ꯏꯃꯥꯒꯤ ꯑꯄꯥꯝꯕꯗꯣ ꯅꯆꯥꯒꯤꯁꯨ ꯑꯄꯥꯝꯕꯅꯤ꯫" ꯇꯣꯅꯨꯂꯦꯝꯕꯤ ꯋꯥꯈꯜ ꯉꯥꯏꯍꯥꯛ ꯈꯜꯂꯒ ꯅꯣꯛꯐꯦꯠ ꯇꯧꯅ ꯍꯥꯏꯔꯛꯏ, "ꯃꯇꯝ ꯈꯔꯗ ꯅꯠꯇꯦ, ꯄꯨꯟꯁꯤꯒꯤ ꯑꯣꯏꯅ ꯆꯪꯖꯐꯝ ꯄꯤꯔꯕꯅꯤ꯫ ꯅꯪꯕꯨ ꯏꯃꯧ ꯑꯣꯏꯅ ꯂꯧꯁꯤꯜꯂꯗꯕꯅꯤ꯫" ꯃꯃꯥꯒꯤ ꯋꯥꯗꯨ ꯇꯥꯕꯗ ꯁꯂꯥꯏꯔꯦꯟ ꯑꯗꯨ ꯃꯃꯤꯠ ꯂꯥꯎꯊꯣꯛꯇꯨꯅ ꯃꯃꯥꯗ ꯌꯦꯡꯉꯤ, ꯑꯗꯨꯒ ꯍꯥꯏꯔꯛꯏ, "ꯏꯃꯥ, ꯀꯔꯤꯅꯣ ꯍꯥꯏꯗꯨꯕꯣ? ꯃꯊꯃꯣꯏꯗ ꯌꯥꯅꯤꯡꯕ ꯌꯥꯅꯤꯡꯗꯕ ꯀꯔꯤꯃꯠꯇ ꯋꯥꯍꯪꯁꯨ ꯄꯥꯎꯈꯨꯝꯗꯅ?" ꯂꯩꯃꯅ ꯇꯞꯅ ꯑꯃꯨꯛ ꯈꯨꯝꯃꯛꯏ, "ꯑꯩꯒꯤꯗꯤ ꯂꯥꯏꯕꯛ ꯐꯔꯕꯅꯤ꯫ ꯑꯗꯨꯕꯨ ꯍꯌꯦꯡ ꯃꯤꯅ ꯑꯩꯒꯨꯝꯕꯤ ꯀꯔꯤꯁꯨ ꯂꯩꯇꯕꯤ ꯑꯃꯒꯤꯗꯃꯛꯇ ꯇꯨꯡꯗ ꯃꯤꯋꯥ ꯉꯥꯡꯅꯕ, ꯃꯤꯅꯣꯛ ꯃꯤꯆꯩ ꯈꯥꯡꯉꯝꯗ ꯄꯤꯔꯥꯡ ꯄꯤꯔꯣꯏꯅꯒꯗ꯭ꯔꯥ ꯆꯤꯡꯅꯖꯩꯗꯣ꯫" ꯇꯣꯅꯨꯂꯦꯝꯕꯤꯅ, "ꯏꯃꯥꯅ ꯌꯥꯔꯤ, ꯏꯃꯥꯅ ꯄꯨꯝꯅꯃꯛ ꯊꯦꯡꯅꯒꯅꯤꯌꯦ꯫" ꯋꯥ ꯑꯗꯨ ꯇꯣꯅꯨꯂꯦꯝꯕꯤꯅ ꯁꯝꯖꯤꯟꯗꯨꯅ ꯑꯊꯨꯕꯗ ꯂꯨꯍꯣꯡꯅꯕ ꯈꯨꯜꯒꯤ ꯃꯆꯤꯟ ꯆꯠꯄ ꯑꯍꯜ ꯈꯔꯒ ꯇꯥꯟꯅꯔꯤ꯫ ꯏꯀꯥꯟ ꯀꯥꯟꯅꯗꯅ ꯅꯨꯃꯤꯠ 5ꯅꯤꯒꯤ ꯃꯇꯨꯡꯗ ꯁꯂꯥꯏꯔꯦꯟ ꯑꯃꯗꯤ ꯂꯩꯃ ꯑꯅꯤ ꯑꯗꯨ ꯄꯨꯟꯁꯤ ꯂꯩꯄꯨꯟ ꯁꯦꯝꯂꯤ꯫ ꯂꯩꯃꯅ ꯏꯃꯨꯡ ꯑꯗꯨꯒꯤ ꯃꯧ ꯑꯣꯏꯅ ꯂꯩꯕꯗ ꯑꯁꯤꯃꯗꯤ ꯐꯩ, ꯑꯁꯤꯃꯗꯤ ꯐꯠꯇꯦ, ꯀꯔꯤꯁꯨ ꯍꯥꯏꯅꯤꯡꯉꯥꯏ ꯂꯩꯇꯦ꯫ ꯌꯥꯍꯧꯔꯛꯄꯗ ꯎꯆꯥꯜ ꯃꯩꯔꯥ ꯇꯤꯀꯤ ꯃꯤꯡꯀ꯭ꯔꯨꯞ ꯃꯅꯝ, ꯁꯛꯁꯨ ꯅꯤꯡꯊꯤꯖꯕꯗ ꯅꯠꯇꯅ ꯇꯧꯊꯣꯔꯛꯄ ꯊꯕꯛ ꯊꯧꯔꯝꯗꯁꯨ ꯂꯨꯅ ꯅꯥꯟꯅ ꯌꯥꯝꯅ ꯃꯆꯨ ꯇꯥꯅ ꯇꯧꯊꯣꯔꯛꯏ꯫ ꯃꯅꯦꯝ ꯇꯣꯅꯨꯂꯦꯝꯕꯤꯒꯤꯅ ꯈꯣꯏꯗꯥꯖꯕꯤ ꯃꯃꯧ, ꯃꯄꯨꯔꯣꯏꯕ ꯁꯂꯥꯏꯔꯦꯟꯒꯤꯅ ꯊꯋꯥꯏꯒꯤ ꯃꯕꯦꯝꯃ, ꯑꯗꯨꯒ ꯌꯨꯝ ꯑꯁꯤꯗ ꯌꯨꯝꯕꯨꯔꯦꯝꯕꯤ ꯍꯥꯏꯕꯗꯣ ꯆꯞ ꯆꯥꯅ ꯊꯣꯛꯂꯤ꯫ ꯂꯩꯀꯥꯏ ꯃꯤꯌꯥꯝ ꯑꯁꯤꯅ ꯇꯣꯅꯨꯒꯤ ꯃꯃꯧ ꯑꯗꯨꯗꯤ ꯑꯇꯥꯡꯕꯅꯤ, ꯀꯔꯤꯁꯨ ꯑꯋꯥꯠꯄ ꯂꯩꯇꯦ, ꯀꯂꯛꯅ ꯁꯣꯟꯅꯩ꯫ ꯑꯁꯨꯝꯅ ꯁꯨꯝ ꯍꯧꯈꯤꯕꯅ ꯊꯥꯕꯨꯝ 3 ꯍꯧꯈ꯭ꯔꯕ ꯃꯇꯨꯡ ꯂꯩꯃꯒꯤ ꯁꯌꯣꯜ ꯃꯇꯝ ꯂꯣꯏꯔꯛꯂꯤ꯫ ꯍꯧꯖꯤꯛꯇꯤ ꯃꯁꯥꯒꯤ ꯑꯁꯦꯡꯕ ꯁꯛꯇꯝ ꯑꯗꯨ ꯐꯣꯡꯕꯒꯤ ꯃꯇꯝ ꯑꯣꯏꯔꯛꯂꯤ꯫ ꯅꯨꯃꯤꯗꯥꯡꯒꯤ ꯆꯥꯛ ꯇꯣꯛꯄꯒ ꯂꯩꯃ ꯏꯃꯨꯡꯒꯤ ꯊꯕꯛ ꯏꯪꯈꯥꯡꯁꯤꯡ ꯑꯗꯨ ꯁꯤꯠ ꯅꯥꯟꯅ ꯂꯣꯏꯁꯤꯜꯂꯕ ꯃꯇꯨꯡ ꯃꯄꯨꯔꯣꯏꯕ ꯁꯂꯥꯏꯔꯦꯟꯒꯤ ꯃꯅꯥꯛꯇ ꯆꯪꯂꯛꯏ꯫ ꯑꯗꯨꯒ ꯑꯁꯨꯝꯅ ꯍꯥꯏꯔꯔꯤ, "ꯏꯁꯥꯕꯤ ꯑꯣꯏꯕ ꯄꯥꯝꯃꯨꯕ, ꯉꯁꯤ ꯀꯣꯔꯧꯅꯨꯡ ꯑꯁꯤꯃꯇꯪꯗꯤ ꯅꯁꯥꯅꯧ ꯑꯣꯏꯕꯤ ꯑꯩꯍꯥꯛꯀꯤ ꯁꯣꯏꯐꯗ꯭ꯔꯕ ꯇꯦꯡꯕꯥꯡ ꯑꯃꯈꯛ ꯅꯤꯖꯒꯦꯗꯣ꯫" ꯁꯂꯥꯏꯔꯦꯅ ꯏꯁꯥꯅꯧ ꯑꯣꯏꯕꯤꯅ ꯍꯥꯏꯅꯤꯡꯕꯗꯣ ꯆꯤꯡꯅꯕ ꯂꯩꯇꯅ ꯆꯤꯡꯒꯣꯏꯅꯧꯗꯣ꯫ ꯂꯩꯃꯅ, "ꯋꯥꯡꯂꯦꯟ ꯃꯤꯀꯨꯞ ꯑꯁꯤꯃꯛꯇꯗ ꯅꯁꯥꯅꯧ ꯑꯣꯏꯕꯤ ꯑꯩ ꯑꯁꯤꯕꯨ ꯆꯦꯡꯅꯨꯔꯩ ꯄꯥꯠ ꯃꯄꯥꯜ ꯇꯝꯅ ꯊꯤꯟꯕꯤꯌꯨꯗꯣ꯫" ꯋꯥꯗꯨ ꯇꯥꯕꯗ ꯁꯂꯥꯏꯔꯦꯟ ꯉꯛꯅ ꯂꯩꯃꯗ ꯌꯦꯡꯉꯤ꯫ ꯂꯩꯃ ꯑꯃꯨꯛꯁꯨ ꯃꯈꯥ ꯇꯥꯔꯛꯏ, "ꯑꯩꯒꯤ ꯁꯥꯌꯣꯟ ꯃꯇꯝ ꯂꯣꯏꯔꯤ꯫ ꯉꯁꯤꯅ ꯑꯩꯈꯣꯏ ꯑꯅꯤ ꯑꯁꯤꯒꯤ ꯑꯔꯣꯏꯕ ꯅꯨꯃꯤꯠꯅꯤ꯫ ꯃꯇꯝ ꯑꯁꯤ ꯊꯦꯡꯖꯤꯜꯂꯛꯂꯤ꯫ ꯑꯩꯕꯨ ꯆꯦꯡꯅꯨꯔꯩ ꯄꯥꯠ ꯇꯝꯅ ꯊꯤꯟꯕꯤꯔꯣꯕ꯫" ꯁꯂꯥꯏꯔꯦꯟ ꯍꯧꯖꯤꯛꯁꯨ ꯉꯛꯄ ꯀꯣꯛꯇ꯭ꯔꯤ꯫ ꯂꯩꯃꯅ ꯃꯥꯒꯤ ꯑꯁꯦꯡꯕ ꯁꯛ ꯑꯃꯗꯨ ꯉꯁꯤꯗꯤ ꯇꯥꯛꯂꯒꯦ ꯈꯟ ꯁꯂꯥꯏꯔꯦꯟ ꯑꯃꯗꯤ ꯃꯅꯦꯝ ꯇꯣꯅꯨ ꯂꯦꯝꯕꯤ ꯑꯅꯤ ꯑꯁꯤꯕꯨ ꯀꯧꯊꯣꯔꯛꯇꯨꯅ ꯌꯨꯝꯌꯥꯏ ꯀꯥꯗ ꯐꯝꯗꯨꯅ ꯋꯥꯔꯤ ꯁꯥꯟꯅꯔꯝꯃꯤ꯫ ꯂꯩꯃꯅ ꯍꯥꯏꯔꯛꯏ, "ꯑꯩꯗꯤ ꯇꯥꯏꯕꯪ ꯃꯤ ꯑꯣꯏꯕ ꯅꯠꯇꯤꯌꯦ꯫ ꯑꯩꯗꯤ ꯆꯦꯡꯅꯨꯔꯩ ꯄꯥꯠꯀꯤ ꯂꯥꯏꯔꯦꯝꯕꯤ ꯆꯦꯡꯅꯨ ꯂꯩꯃꯅꯤ꯫ ꯑꯩꯅ ꯇꯥꯏꯕꯪ ꯑꯣꯏꯅ ꯁꯥꯌꯣꯜꯂꯛꯄꯗꯤ ꯑꯇꯩ ꯀꯔꯤ ꯃꯔꯝꯒꯤ ꯅꯠꯇꯦꯗꯣ꯫ ꯆꯤꯡꯉꯨ ꯁꯣꯔꯥꯔꯦꯟꯒꯤ ꯌꯥꯊꯪ ꯇꯨꯡꯏꯟꯅ ꯃꯥꯂꯦꯝ ꯂꯩꯁꯦꯝꯂꯣꯟꯗ ꯇꯉꯥꯏ ꯐꯗꯕ ꯁꯣꯏꯐꯗ꯭ꯔꯕ ꯊꯧꯒꯜ ꯀꯌꯥ ꯄꯥꯡꯅꯕꯒꯤꯗꯃꯛ ꯅꯃꯨ ꯇꯥꯏꯕꯪ ꯑꯣꯏꯅ ꯁꯥꯌꯣꯜꯂꯛꯄꯅꯤ꯫" ꯑꯁꯤ ꯍꯥꯏꯅ ꯋꯥꯔꯤ ꯀꯌꯥ ꯑꯃꯁꯨ ꯂꯤꯔꯤ꯫ ꯁꯂꯥꯏꯔꯦꯟ ꯑꯃꯗꯤ ꯇꯣꯅꯨ ꯂꯦꯝꯕꯤꯗꯤ ꯂꯩꯃ ꯑꯗꯨ ꯀꯥꯏꯅꯔꯒꯅꯤ ꯈꯟꯕꯗ ꯃꯃꯤꯠꯇꯒꯤ ꯃꯄꯤ ꯑꯗꯨ ꯇꯥꯅ ꯀꯞꯂꯤ꯫ ꯃꯇꯝꯗꯤ ꯑꯁꯨꯝ ꯑꯁꯨꯝ ꯊꯦꯡꯖꯤꯜꯂꯛꯄꯅ ꯂꯩꯃꯅ ꯃꯅꯦꯝ ꯑꯣꯏꯕꯤ ꯇꯣꯅꯨ ꯂꯦꯝꯕꯤꯗꯒꯤ ꯀꯥꯏꯅ ꯌꯥꯊꯪ ꯑꯗꯨ ꯅꯤꯔꯗꯨꯅ ꯃꯌꯨꯝꯗꯒꯤ ꯊꯣꯔꯛꯂꯤ꯫ ꯃꯄꯨꯔꯣꯏꯕ ꯁꯂꯥꯏꯔꯦꯟꯅ ꯂꯩꯃ ꯑꯗꯨ ꯄꯥꯠ ꯃꯄꯥꯜ ꯇꯝꯅ ꯊꯤꯟꯕꯤꯔꯛꯇꯨꯅ ꯍꯧꯖꯤꯛꯇꯤ ꯑꯔꯣꯏꯕ ꯃꯤꯀꯨꯞ ꯑꯗꯨ ꯌꯧꯁꯤꯜꯂꯛꯂꯤ꯫ ꯂꯩꯃꯒꯤ ꯃꯧꯒꯤ ꯁꯛꯐꯝ ꯑꯗꯨ ꯃꯥꯡꯈ꯭ꯔꯤ꯫ ꯍꯧꯖꯤꯛꯇꯤ ꯏꯔꯪ ꯂꯪꯂꯕ ꯃꯉꯥꯜꯒ ꯂꯣꯏꯅꯅ ꯅꯤꯡꯊꯤꯖꯔꯕ ꯐꯤꯖꯣꯜꯅ ꯂꯩꯇꯦꯡꯗꯨꯅ ꯂꯥꯏꯔꯦꯝꯕꯤ ꯑꯃꯒꯤ ꯁꯛꯇꯝꯗ ꯑꯣꯜꯂꯛꯂꯤ꯫ ꯆꯤꯡꯉꯨ ꯃꯥꯒꯤ ꯊꯧꯁꯤꯜ ꯑꯣꯏꯕꯅ ꯃꯍꯩ ꯍꯩꯔꯕ ꯁꯂꯥꯏꯔꯦꯟꯅꯁꯨ ꯈꯪꯕ ꯉꯝꯈꯤꯗꯕꯅꯤ꯫ ꯑꯔꯣꯏꯕ ꯑꯣꯏꯅ ꯂꯩꯃꯅ ꯃꯄꯨꯔꯣꯏꯕ ꯁꯂꯥꯏꯔꯦꯟꯗ ꯋꯥ ꯑꯃꯗꯤ ꯁꯤꯟꯅꯖꯔꯝꯃꯤ꯫ "ꯃꯊꯪꯒꯤ ꯋꯥꯛꯆꯤꯡ ꯊꯥꯅ ꯂꯥꯛꯄꯗ ꯑꯩꯒꯤꯗꯃꯛ ꯐꯤꯖꯣꯜ ꯑꯃꯗꯤ ꯊꯣꯟꯕꯤꯔꯛꯎꯀꯣ꯫ ꯄꯥꯠ ꯃꯄꯥꯜ ꯑꯁꯤꯃꯛꯇꯗ ꯈꯣꯡꯗꯣꯏꯕꯤꯔꯛꯎ꯫ ꯃꯇꯝꯗꯨꯗ ꯄꯟꯊꯧ ꯃꯤꯡꯒꯧ ꯐꯪꯍꯟꯖꯒꯦ꯫ ꯊꯝꯕꯥꯜ ꯂꯩꯀꯥ ꯅꯨꯡꯁꯤꯗꯒꯤ ꯅꯃꯣꯝ ꯑꯃ ꯁꯥꯠꯍꯟꯖꯒꯦ꯫ ꯁꯣꯏꯐꯗꯕ ꯌꯥꯋꯥꯅꯤ꯫ ꯋꯥꯛꯆꯤꯡꯒꯤ 14ꯅꯤ ꯄꯥꯟꯕ ꯅꯨꯃꯤꯠꯇ ꯈꯨꯟꯖꯥ ꯃꯤꯌꯥꯝꯒ ꯂꯣꯏꯅꯅ ꯈꯣꯡꯗꯣꯏꯕꯤꯔꯛꯎꯀꯣ꯫" ꯑꯁꯤ ꯍꯥꯏꯅ ꯆꯦꯡꯅꯨ ꯂꯩꯃ ꯏꯃꯥ ꯏꯊꯛꯇ ꯈꯣꯡꯅꯦꯠꯅ ꯃꯃꯤ ꯁꯥꯃꯤ ꯑꯣꯏꯅ ꯇꯞꯅ ꯇꯞꯅ ꯈꯣꯡꯁꯥꯟꯈ꯭ꯔꯦ꯫ ꯑꯗꯨꯃꯛ ꯃꯥꯡꯈ꯭ꯔꯦ꯫ ꯉꯥꯏꯍꯥꯛꯇꯤ ꯄꯥꯠ ꯃꯄꯥꯜ ꯑꯗꯨꯗ ꯀꯞꯂꯝꯂꯒ ꯃꯌꯨꯝꯗ ꯍꯜꯂꯛꯂꯤ꯫ ꯂꯩꯃꯅ ꯆꯠꯈ꯭ꯔꯕꯗ ꯁꯂꯥꯏꯔꯦꯟꯒꯤ ꯃꯌꯨꯝ ꯑꯗꯨ ꯏꯍꯥꯡ ꯍꯥꯡꯕꯒꯨꯝ ꯃꯁꯛ ꯃꯆꯨ ꯊꯣꯛꯈꯤꯔꯦ꯫ ꯈꯨꯜꯒꯤ ꯃꯤ ꯈꯨꯗꯤꯡꯁꯨ ꯁꯂꯥꯏꯔꯦꯟꯒꯤ ꯄꯥꯎ ꯑꯁꯤ ꯇꯥꯔꯤ꯫ ꯇꯣꯅꯨ ꯂꯦꯝꯕꯤꯅ ꯃꯃꯧ ꯅꯨꯄꯤ ꯂꯩꯇ꯭ꯔꯕꯗ ꯅꯨꯡꯁꯨꯛ ꯅꯨꯡꯖꯥꯅꯗꯨꯅ ꯃꯁꯤ ꯃꯁꯤꯗ ꯎꯪꯂꯤ꯫ ꯅꯣꯡꯃꯒꯤ ꯊꯧꯒꯜ ꯑꯃꯠꯇ ꯁꯤꯟ ꯄꯥꯡꯗ꯭ꯔꯤ, ꯁꯤꯟꯗꯝꯗ꯭ꯔꯤ꯫ ꯁꯂꯥꯏꯔꯦꯟꯁꯨ ꯑꯗꯨ ꯃꯉꯥꯏ ꯃꯊ꯭ꯋꯥꯏ ꯌꯥꯝꯅ ꯅꯨꯡꯉꯥꯏꯖꯔꯝꯗꯦ꯫ ꯑꯁꯨꯝꯅ ꯑꯁꯨꯝ ꯍꯧꯈꯤꯕꯅ ꯄꯣꯏꯅꯨ ꯊꯥ ꯑꯗꯨ ꯌꯧꯁꯤꯜꯂꯛꯂꯤ꯫ ꯂꯩꯃꯅ ꯍꯥꯏꯔꯝꯕ ꯋꯥꯛꯆꯤꯡ ꯊꯥ ꯍꯥꯏꯅꯕꯗꯨ ꯀꯨꯏꯁꯤꯜꯂꯛꯇ꯭ꯔꯦ ꯈꯟꯕꯗ ꯁꯂꯥꯏꯔꯦꯟꯒꯤ ꯃꯁꯥ ꯑꯗꯨ ꯌꯥꯝꯅ ꯂꯥꯡꯇꯛꯅꯔꯝꯃꯤ꯫ ꯌꯥꯝꯅ ꯉꯥꯏꯉꯝꯗꯕ ꯃꯇꯧꯒꯨꯝ ꯈꯨꯠꯁꯥ ꯊꯦꯛ ꯊꯦꯛꯇꯅ ꯄꯥꯔꯤ꯫ ꯋꯥꯛꯆꯤꯡꯒꯤ 14ꯅꯤ ꯄꯥꯟꯕ ꯅꯨꯃꯤꯠ ꯑꯗꯨ ꯀꯌꯥꯝ ꯋꯥꯠꯂꯤꯒꯦ ꯍꯥꯏꯗꯨꯅ꯫ ꯍꯥꯟꯅ ꯃꯥꯡꯖꯧꯅꯅ ꯁꯂꯥꯏꯔꯦꯟꯅ ꯈꯨꯟꯖꯥꯁꯤꯡꯗꯁꯨ ꯍꯥꯏꯖꯔꯤ, ꯋꯥꯛꯆꯤꯡꯒꯤ 14ꯅꯤ ꯄꯥꯟꯕ ꯅꯨꯃꯤꯠꯇ ꯆꯦꯡꯅꯨꯔꯩ ꯄꯥꯠꯇ ꯃꯃꯨꯝ ꯑꯣꯛꯂꯨꯁꯤ, ꯁꯣꯏꯐꯗ꯭ꯔꯕ ꯂꯥꯏꯔꯦꯝ ꯏꯃꯥꯒꯤ ꯌꯥꯋꯥꯅꯤ ꯍꯥꯏꯗꯨꯅ ꯈꯨꯟꯖꯥ ꯃꯤꯌꯥꯝ ꯑꯗꯨꯁꯨ ꯂꯣꯏꯅ ꯌꯥꯕꯤꯔꯤ꯫ ꯋꯥꯛꯆꯤꯡꯒꯤ 14ꯅꯤ ꯄꯥꯟꯕ ꯅꯨꯃꯤꯠꯅꯤ꯫ ꯑꯌꯨꯛ ꯑꯉꯟꯕꯗꯒꯤ ꯐꯤ ꯑꯁꯦꯡꯕ ꯁꯦꯠꯇꯨꯅ ꯈꯨꯟꯖꯥ ꯃꯤꯌꯥꯝꯒ ꯂꯣꯏꯅꯅ ꯂꯥꯏꯔꯦꯝ ꯏꯃꯥꯒꯤ ꯅꯤꯡꯊꯤꯖꯔꯕ ꯑꯅꯧꯕ ꯐꯤꯖꯣꯜ ꯇꯝꯅꯕꯒꯤꯗꯃꯛ ꯄꯨꯔꯗꯨꯅ ꯆꯦꯡꯅꯨꯔꯩ ꯄꯥꯠ ꯇꯝꯅ ꯄꯥꯠ ꯃꯄꯥꯜ ꯑꯗꯨ ꯇꯝ ꯂꯥꯛꯂꯤ꯫ ꯑꯗꯨꯕꯨ ꯑꯉꯥꯡ ꯅꯋꯥ ꯑꯃꯠꯇꯗꯤ ꯎꯕ ꯐꯪꯉꯝꯗꯦ꯫ ꯄꯨꯔꯛꯂꯤꯕ ꯂꯥꯏꯔꯦꯝꯕꯤꯒꯤ ꯐꯤꯖꯣꯜ ꯑꯗꯨ ꯄꯥꯠ ꯃꯄꯥꯜ ꯑꯗꯨꯗ ꯊꯝꯂꯒ ꯀꯠꯆꯔꯤ꯫ ꯃꯌꯥꯝꯁꯨ ꯑꯃꯃꯝꯇꯪ ꯑꯣꯏꯅ ꯆꯪꯂꯒ ꯈꯨꯔꯨꯝꯖꯔꯤ꯫ ꯑꯗꯨꯕꯨ ꯍꯧꯖꯤꯛ ꯐꯥꯎꯕ ꯀꯔꯤ ꯑꯃꯠꯇ ꯁꯥꯃꯤꯟ ꯐꯪꯗꯦ꯫ ꯁꯂꯥꯏꯔꯦꯟꯅ ꯃꯃꯤꯠ ꯑꯗꯨ ꯎꯏꯁꯤꯟꯗꯨꯅ ꯃꯆꯤꯜꯗ ꯂꯥꯏꯔꯣꯜ ꯁꯣꯟꯗꯨꯅ ꯆꯦꯡꯅꯨ ꯂꯩꯃ ꯑꯗꯨ ꯍꯟꯅ ꯍꯟꯅ ꯀꯧꯔꯝꯃꯤ꯫ ꯑꯗꯨꯕꯨ ꯂꯥꯏꯔꯦꯝꯕꯤ ꯃꯍꯥꯛ ꯑꯗꯨꯗꯤ ꯑꯗꯨꯃꯛ ꯊꯣꯔꯛꯈꯤꯗꯦ꯫ ꯑꯌꯨꯛ ꯌꯦꯟꯗꯥ ꯑꯉꯟꯕꯗꯒꯤ ꯉꯥꯏꯕꯗꯨ ꯅꯨꯡꯊꯤꯜꯒꯤ ꯃꯇꯝ ꯑꯣꯏꯁꯤꯜꯂꯛꯂꯤ꯫ ꯁꯂꯥꯏꯔꯦꯟ ꯑꯗꯨ ꯃꯊ꯭ꯋꯥꯏ ꯌꯥꯝꯅ ꯋꯥꯔꯝꯃꯤ꯫ ꯃꯃꯨꯝ ꯎꯔꯒꯅꯤ ꯈꯟ ꯍꯔꯥꯎꯖꯔꯨꯕ, ꯎꯕ ꯐꯪꯂꯔꯣꯏꯗ꯭ꯔꯥ ꯈꯟ ꯃꯤꯠꯂꯨꯗ ꯄꯤꯔꯥꯡ ꯄꯤꯔꯣꯏꯅꯔꯛꯏ꯫ ꯇꯥꯟꯖꯥꯁꯤꯗ ꯈꯪꯍꯧꯗꯦ, ꯑꯇꯤꯌꯥ ꯄꯨꯝꯕ ꯅꯣꯡꯒꯤ ꯃꯄꯩꯅ ꯀꯨꯞꯁꯤꯟꯗꯨꯅ ꯄꯨꯡꯃꯝ ꯃꯝꯁꯤꯜꯂꯛꯂꯤ꯫ ꯅꯨꯡꯁꯤꯠꯁꯨ ꯇꯞꯅ ꯇꯞꯅ ꯁꯤꯠꯄ ꯍꯧꯔꯛꯂꯤ꯫ ꯑꯁꯨꯝꯅ ꯍꯦꯛ ꯇꯧꯔꯛꯄꯁꯤꯗ ꯈꯨꯟꯖꯥꯁꯤꯡ ꯑꯗꯨ ꯆꯦꯟꯁꯤ ꯀꯔꯥꯏ, ꯂꯩꯁꯤ ꯀꯔꯥꯏ, ꯇꯧꯐꯝ ꯈꯪꯗꯦ꯫ ꯄꯨꯂꯞ ꯇꯥꯁꯤꯟꯗꯨꯅ ꯀꯔꯤ ꯇꯧꯔꯛꯀꯗꯕ ꯈꯟ ꯀꯤꯅ ꯅꯥꯛ ꯌꯦꯠꯇ ꯀꯣꯏꯌꯦꯡ ꯌꯦꯡꯗꯨꯅ ꯊꯛ ꯊꯛ ꯅꯤꯛꯅꯔꯛꯂꯤ꯫ ꯃꯪꯂꯝꯕ ꯅꯣꯡ ꯑꯗꯨꯁꯨ ꯑꯈꯥꯛ ꯑꯔꯥꯎꯒ ꯂꯣꯏꯅꯅ ꯍꯩꯊꯔꯛꯂꯤ꯫ ꯅꯣꯡꯂꯛꯇꯨꯗ ꯈꯨꯟꯖꯥ ꯃꯤꯌꯥꯝ ꯑꯗꯨ ꯄꯨꯡꯆꯣꯠ ꯆꯣꯠꯄ ꯃꯈꯩ ꯇꯥꯁꯤꯟꯗꯨꯅ ꯂꯩꯅꯔꯤ꯫ ꯅꯣꯡꯂꯩ ꯅꯨꯡꯁꯤꯠ ꯃꯔꯛ ꯑꯁꯤꯗ ꯑꯉꯥꯡ ꯀꯞꯄꯒꯤ ꯈꯣꯟꯖꯦꯜ ꯑꯃꯁꯨ ꯇꯥꯔꯛꯑꯝꯃꯤ꯫ ꯑꯉꯥꯡ ꯀꯞꯄ ꯇꯥꯕꯗ ꯁꯂꯥꯏꯔꯦꯟ ꯑꯗꯨ ꯃꯕꯨꯛꯅꯤꯡꯗ ꯍꯦꯟꯅ ꯍꯦꯟꯅ ꯂꯥꯡꯇꯛꯅꯕ, ꯆꯔꯥꯡꯅꯕꯁꯨ ꯍꯦꯟꯒꯠꯂꯛꯑꯝꯃꯤ꯫ ꯉꯥꯏꯍꯥꯛꯀꯤ ꯃꯇꯨꯡ ꯆꯨꯔꯝꯕ ꯅꯣꯡ ꯑꯗꯨꯁꯨ ꯍꯥꯡꯂꯗꯨꯅ ꯑꯇꯤꯌꯥ ꯄꯨꯝꯕ ꯑꯗꯨ ꯄꯨꯡꯍꯥꯡ ꯍꯥꯡꯂꯤ꯫ ꯇꯥꯔꯝꯕ ꯑꯉꯥꯡ ꯀꯞꯄꯒꯤ ꯈꯣꯟꯖꯦꯜ ꯑꯗꯨꯁꯨ ꯂꯦꯞꯈ꯭ꯔꯤ꯫ ꯇꯥꯟꯖꯥꯁꯤꯗ ꯂꯥꯞꯇꯛꯅ ꯄꯥꯠ ꯃꯌꯥꯏꯁꯤꯗ ꯏꯔꯪ ꯂꯪꯕ ꯃꯉꯥꯜ ꯑꯃꯒ ꯂꯣꯏꯅꯅ ꯆꯥꯎꯔꯕ ꯊꯝꯕꯥꯜ ꯑꯄꯣꯝꯕ ꯑꯃ ꯏꯔꯣꯜ ꯅꯨꯡꯗꯨꯗꯒꯤ ꯇꯞꯅ ꯐꯥꯎꯒꯠꯂꯛꯂꯝꯃꯤ꯫ ꯑꯉꯛꯄꯒꯤ ꯃꯇꯧꯅꯤ, ꯊꯝꯕꯥꯜ ꯑꯗꯨ ꯄꯥꯠ ꯃꯄꯥꯜ ꯇꯝ ꯑꯁꯨꯝ ꯑꯁꯨꯝ ꯅꯛꯁꯤꯜꯂꯛꯑꯝꯃꯤ꯫ ꯂꯥꯛꯂꯤꯕ ꯈꯨꯟꯖꯥ ꯃꯤꯌꯥꯝ ꯑꯗꯨꯗꯤ ꯑꯣꯏꯔꯤꯕ ꯃꯑꯣꯡ ꯑꯗꯨꯗ ꯉꯛꯅ ꯌꯦꯡꯅꯔꯤ꯫ ꯃꯈꯣꯏ ꯃꯁꯦꯟ ꯑꯗꯨ ꯋꯥꯔꯤ ꯁꯥꯅꯔꯤ꯫ ꯅꯨꯄꯤ ꯑꯃꯅ ꯍꯥꯏꯔꯛꯏ, "ꯏꯁ, ꯑꯁꯨꯛ ꯆꯥꯎꯕ ꯊꯝꯕꯥꯜ ꯑꯁꯤꯗꯤ ꯄꯣꯛꯄꯗꯒꯤ ꯑꯃꯨꯛꯇ ꯐꯥꯎꯕ ꯎꯗ꯭ꯔꯤ꯫" ꯑꯃꯅ ꯑꯃꯨꯛ ꯍꯥꯏꯔꯛꯏ, "ꯊꯝꯕꯥꯜ ꯑꯁꯤ ꯑꯁꯨꯝ ꯑꯁꯨꯝ ꯅꯛꯁꯤꯜꯂꯛꯂꯤ, ꯌꯦꯡꯉꯨ ꯇꯨ꯫" ꯑꯃꯒ ꯑꯃꯒ ꯑꯣꯟꯁꯤꯟꯅꯗꯨꯅ ꯉꯛꯅ ꯌꯦꯡꯅꯔꯤ꯫ ꯊꯝꯕꯥꯜ ꯑꯗꯨ ꯄꯥꯠ ꯃꯄꯥꯜ ꯌꯧꯁꯤꯜꯂꯛꯄꯗ ꯄꯣꯝꯂꯝꯕꯗꯒꯤ ꯇꯞꯅ ꯇꯞꯅ ꯂꯥꯏꯅꯥ ꯑꯃꯃꯝꯇꯪ ꯑꯣꯏꯅ ꯁꯠꯀꯥꯏꯕ ꯍꯧꯔꯛꯂꯤ꯫ ꯁꯂꯥꯏꯔꯦꯟ ꯑꯃꯗꯤ ꯇꯣꯅꯨ ꯂꯦꯝꯕꯤ ꯑꯅꯤ ꯑꯗꯨ ꯈꯔ ꯅꯛꯅ ꯆꯪꯁꯤꯟꯗꯨꯅ ꯆꯦꯞꯊ ꯆꯦꯞꯊꯗꯨꯅ ꯌꯦꯡꯉꯤ꯫ ꯊꯝꯕꯥꯜ ꯂꯩꯅ 108 ꯑꯗꯨ ꯇꯞꯅ ꯇꯞꯅ ꯁꯠꯀꯥꯏꯔꯛꯂꯕꯗ ꯍꯧꯖꯤꯛꯇꯤ ꯎꯔꯤ꯫ ꯊꯝꯕꯥꯜ ꯂꯩꯌꯣ ꯅꯨꯡ ꯑꯗꯨꯗ ꯅꯤꯡꯉꯥꯏꯗꯨꯅ ꯇꯨꯝꯂꯤꯕ ꯑꯉꯥꯡ ꯅꯋꯥ ꯑꯗꯨ ꯁꯅꯥ ꯑꯍꯤꯡꯕꯒꯨꯝ ꯂꯪꯂꯕ ꯀꯨꯆꯨ, ꯅꯤꯡꯊꯤꯖꯔꯕ ꯃꯥꯏꯊꯣꯡ, ꯀꯌꯥꯗꯤ ꯅꯨꯡꯁꯤꯔꯤ꯫ ꯄꯤꯛꯇꯛ ꯇꯧꯕ ꯈꯨꯠꯁꯥꯗꯨꯅ ꯄꯥꯏꯕ ꯊꯨꯡꯕꯣꯏ ꯊꯨꯡꯗꯕꯣꯏ ꯇꯧꯗ꯭ꯔꯤ ꯑꯃꯁꯨ ꯆꯦꯠꯅ ꯄꯥꯏꯔꯤ꯫ ꯇꯧꯗ꯭ꯔꯤ ꯍꯥꯏꯔꯤꯕꯁꯤ ꯕꯥꯁꯤꯅꯤ꯫ ꯇꯧꯗ꯭ꯔꯤ ꯑꯗꯨꯁꯨ ꯁꯅꯥ ꯃꯆꯨꯒꯨꯝꯅ ꯏꯔꯪ ꯂꯪꯉꯤ꯫ ꯑꯉꯥꯡ ꯑꯗꯨꯕꯨ ꯌꯦꯡꯅꯕ ꯍꯣꯠꯅꯕꯗ ꯈꯨꯟꯖꯥ ꯃꯤꯌꯥꯝ ꯑꯗꯨꯗꯤ ꯈꯨꯅꯤꯡ ꯀꯥꯡ ꯀꯥꯡꯗꯅ ꯑꯃꯒ ꯑꯃꯒ ꯏꯟꯅꯔꯤ꯫ ꯁꯂꯥꯏꯔꯦꯟ ꯄꯥꯠ ꯃꯄꯥꯜꯒꯤ ꯑꯊꯦꯟꯕ ꯏꯁꯤꯡ ꯑꯗꯨ ꯍꯥꯏꯐꯦꯠ ꯀꯨꯝꯊꯔꯒ ꯑꯉꯥꯡ ꯑꯗꯨꯕꯨ ꯇꯞꯅ ꯄꯝꯈꯠꯂꯤ꯫ ꯃꯆꯥꯒꯤ ꯁꯛꯇꯝ ꯎꯕꯗ ꯁꯂꯥꯏꯔꯦꯟ ꯍꯥꯏꯐꯝ ꯈꯪꯗꯕ ꯅꯨꯡꯉꯥꯏꯕ ꯑꯃꯗꯤ ꯃꯁꯥꯗ ꯐꯥꯎꯖꯔꯝꯃꯤ꯫ ꯇꯥꯟꯖꯥꯁꯤꯗ ꯁꯛꯇꯤ ꯎꯗꯕ ꯈꯣꯟꯖꯦꯜ ꯑꯃꯅ ꯑꯁꯨꯝꯅ ꯍꯥꯏꯔꯛꯑꯝꯃꯤ, "ꯏꯆꯥꯒꯤ ꯃꯤꯡꯂꯦꯟ ꯃꯃꯥ ꯑꯩꯅ ꯄꯥꯔꯩꯍꯟꯕꯤ ꯍꯥꯏꯗꯨꯅ ꯃꯤꯡꯒꯧꯔꯕꯅꯤ꯫ ꯑꯗꯨꯕꯨ ꯄꯟꯊꯧ ꯑꯣꯏꯕ ꯅꯍꯥꯛꯀꯤꯁꯨ ꯃꯤꯡꯂꯦꯟ ꯑꯃꯠꯇꯗꯤ ꯊꯣꯟꯖꯧꯗꯣ꯫ ꯅꯃꯨꯝ ꯑꯣꯏꯕꯤꯒꯤꯗꯃꯛ ꯑꯗꯨꯒ ꯑꯉꯥꯡ ꯑꯁꯤꯕꯨ ꯃꯤꯀꯨꯞ ꯅꯥꯎꯝꯁꯤꯡꯅ ꯈꯣꯡꯊꯥꯡ ꯈꯨꯗꯤꯡ ꯆꯦꯠꯅ ꯁꯦꯟꯅꯧꯗꯣ꯫ ꯀꯔꯤꯒꯨꯝꯕ ꯈꯨꯗꯤ ꯈꯨꯅꯥꯟ ꯊꯣꯛꯇ ꯏꯆꯥꯅ ꯂꯥꯏꯕꯛ ꯊꯤꯕ ꯊꯣꯛꯂꯕꯗꯤ ꯈꯨꯟꯖꯥꯁꯤꯡ ꯑꯁꯤ ꯑꯋꯥ ꯃꯩꯁꯥ ꯂꯥꯡꯒꯅꯤꯀꯣ꯫ ꯃꯥꯡꯐꯗ꯭ꯔꯕ ꯊꯋꯥꯏꯅꯤ, ꯑꯁꯤꯃꯗꯤ ꯈꯪꯉꯨꯗꯣ꯫" ꯑꯁꯨꯝꯅ ꯍꯥꯏꯔꯝꯂꯒ ꯑꯆꯧꯕ ꯊꯝꯕꯥꯜ ꯑꯗꯨꯁꯨ ꯑꯃꯨꯛ ꯏꯔꯣꯜ ꯅꯨꯡ ꯑꯗꯨꯗ ꯂꯨꯞꯊꯈ꯭ꯔꯦ꯫ ꯍꯧꯖꯤꯛꯇꯤ ꯁꯂꯥꯏꯔꯦꯟ ꯃꯃꯣꯝ ꯑꯗꯨꯕꯨ ꯄꯝꯗꯨꯅ ꯍꯔꯥꯎꯅ ꯈꯨꯟꯖꯥ ꯃꯤꯌꯥꯝ ꯑꯗꯨꯒ ꯂꯣꯏꯅꯅ ꯃꯌꯨꯝꯗ ꯍꯜꯂꯛꯂꯤ꯫ ꯃꯌꯨꯝ ꯌꯧꯕꯗ ꯅꯨꯃꯤꯠ ꯑꯗꯨꯁꯨ ꯇꯥꯔꯤ꯫ ꯈꯨꯟꯖꯥ ꯃꯤꯌꯥꯝ ꯍꯔꯥꯎꯕ ꯐꯣꯡꯗꯣꯛꯄ ꯑꯣꯏꯅ ꯃꯥꯅ ꯃꯥꯅ ꯉꯝꯖꯕ ꯆꯦꯡ ꯆꯥꯛ ꯄꯨꯗꯨꯅ ꯂꯥꯛꯅꯔꯒ ꯊꯣꯡ ꯊꯥꯛꯇꯅ ꯆꯥꯃꯤꯟꯅꯔꯤ꯫ ꯑꯍꯤꯡ ꯑꯗꯨꯃ ꯇꯨꯝꯒꯅꯤ ꯀꯥꯎꯕ ꯃꯈꯩ ꯃꯌꯥꯝ ꯄꯨꯟꯅ ꯍꯔꯥꯎ ꯅꯨꯡꯉꯥꯏꯃꯤꯟꯅꯔꯤ꯫ ꯋꯥꯔꯤ ꯂꯤꯔꯝꯕ ꯇꯣꯃꯥꯜ ꯑꯗꯨ ꯃꯃꯤꯠꯇꯒꯤ ꯃꯄꯤ ꯇꯥꯅ ꯀꯞꯂꯛꯂꯤ꯫ ꯇꯣꯃꯥꯜꯅ ꯀꯞꯄꯒꯤ ꯃꯔꯝ ꯑꯗꯨꯗꯤ ꯂꯣꯌꯥꯒ ꯄꯤꯕꯥ ꯉꯝꯕꯒꯗꯤ ꯈꯪꯕ ꯅꯠꯆꯗꯦ꯫ ꯊꯣꯏꯕꯁꯨ ꯆꯥꯛ ꯊꯣꯡꯕ ꯂꯣꯏꯔꯗꯨꯅ ꯋꯥꯔꯤ ꯇꯥꯕ ꯌꯥꯎꯔꯤꯕꯅꯤ꯫ ꯑꯗꯨꯕꯨ ꯋꯥꯔꯤ ꯑꯁꯤ ꯇꯣꯃꯥꯜꯅ ꯍꯥꯟꯅ ꯊꯣꯏꯕꯗ ꯂꯤꯈꯤꯕ ꯑꯣꯏꯕꯅ ꯊꯣꯏꯕꯗꯤ ꯈꯪꯂꯤꯕꯅꯤ꯫ ꯇꯣꯃꯥꯜꯅ ꯀꯞꯄꯒꯤ ꯃꯔꯝ ꯑꯗꯨ ꯂꯣꯌꯥꯒ ꯄꯤꯕꯥ ꯉꯝꯕꯒꯁꯨ ꯋꯥꯗꯤ ꯑꯃꯠꯇ ꯉꯥꯡꯗꯦ꯫ ꯇꯣꯃꯥꯜꯒꯤ ꯃꯇꯧ ꯑꯗꯨꯗ ꯅꯨꯡꯉꯥꯏꯇꯅ ꯌꯦꯡꯉꯤ꯫